ꯑꯜꯂꯥꯍ ꯇꯥꯂꯥꯅ ꯀꯨꯔꯥꯟꯗ ꯍꯥꯏꯕꯤꯔꯤꯁꯤ, ꯀꯨꯔꯥꯟꯒꯤ ꯁꯨꯔꯥ ꯅꯝꯕꯔ 29 ꯑꯃꯁꯨꯡ ꯑꯌꯥꯠ ꯅꯝꯕꯔ 69ꯗ ꯁꯨꯃꯥꯏꯅ ꯍꯥꯏꯕꯤꯔꯤꯌꯦ, ꯆꯥꯎꯔꯥꯛꯄ ꯑꯥꯔꯊꯗ, ꯑꯩꯈꯣꯏꯒꯤ ꯂꯝꯕꯤꯗ, ꯍꯥꯏꯕꯗꯤ ꯑꯜꯂꯥꯍꯒꯤ ꯂꯝꯕꯤꯗ ꯀꯟꯅ ꯅꯣꯝꯂꯤꯕ ꯃꯈꯣꯏꯁꯤꯡ ꯑꯗꯨ, ꯁꯨꯐꯤꯌꯥ ꯀꯤꯔꯥꯝꯕꯨ ꯑꯣꯏꯔꯣ, ꯃꯗ꯭ꯔꯁꯥꯒꯤ ꯃꯤꯕꯨ ꯑꯣꯏꯔꯣ, ꯅꯠꯇ꯭ꯔꯒ ꯖꯃꯥꯠꯀꯤ ꯃꯤꯕꯨ ꯑꯣꯏꯔꯣ, ꯑꯜꯂꯥꯍꯒꯤ ꯂꯝꯕꯤꯗ ꯀꯟꯅ ꯅꯣꯝꯃꯤꯁꯤꯡꯁꯦ, ꯑꯗꯣ ꯑꯜꯂꯥꯍꯅ ꯍꯥꯏ, ꯑꯩꯈꯣꯏꯅ ꯃꯈꯣꯏꯕꯨ ꯂꯝꯖꯤꯡꯕꯤꯒꯅꯤ ꯑꯩꯈꯣꯏꯒꯤ ꯂꯝꯕꯤꯗ ꯀꯔꯤꯃꯠꯇ ꯆꯤꯡꯅꯕ ꯂꯩꯇꯅ꯫ ꯀꯔꯤꯒꯤꯅꯣ ꯍꯥꯏꯕꯨ ꯑꯜꯂꯥꯍꯒꯤ ꯂꯝꯕꯤꯗ ꯅꯣꯝꯃꯒꯗꯤ ꯁꯣꯏꯗꯅ ꯂꯝꯖꯤꯡꯕꯤꯒꯅꯤ ꯁꯤꯅꯦꯕ꯫ ꯃꯁꯤ ꯑꯩꯈꯣꯏꯅ ꯀꯟꯅ ꯌꯥꯝꯅ ꯆꯦꯠꯅ ꯊꯥꯖꯒꯗꯕꯅꯤ ꯑꯃꯁꯨꯡ ꯃꯁꯤ ꯋꯥꯈꯜ ꯊꯝꯒꯗꯕꯅꯦꯕ꯫ ꯑꯜꯂꯥꯍꯒꯤ ꯂꯝꯕꯤꯗꯕꯨ ꯅꯣꯝꯃꯒꯗꯤ ꯑꯜꯂꯥꯍꯅ, ꯑꯇꯩꯅ ꯅꯠꯇꯦ, ꯑꯜꯂꯥꯍꯅ ꯂꯝꯖꯤꯡꯕꯤꯒꯅꯦꯕ꯫ ꯑꯜꯂꯥꯍꯅ ꯂꯝꯖꯤꯡꯕꯤꯕꯒꯤ ꯑꯥꯔꯊꯁꯤ ꯑꯩꯈꯣꯏꯕꯨ ꯂꯝꯖꯤꯡ ꯂꯝꯇꯥꯛꯄꯤꯕ ꯃꯤ ꯊꯦꯡꯅꯕꯗꯁꯨ ꯑꯣꯏꯕ ꯌꯥꯏ, ꯅꯠꯇ꯭ꯔꯒꯅ ꯒ꯭ꯌꯥꯟ ꯂꯧꯁꯤꯡ ꯍꯥꯡꯗꯣꯛꯄꯤꯕꯁꯨ ꯑꯣꯏꯕ ꯌꯥꯏ, ꯅꯠꯇ꯭ꯔꯒ ꯃꯍꯩ ꯇꯝꯐꯝ ꯁꯪ ꯑꯗꯨꯗ ꯇꯝꯕꯒꯤ ꯈꯨꯗꯣꯡꯆꯥꯕꯁꯨ ꯐꯪꯕ ꯑꯣꯏꯕ ꯌꯥꯏ, ꯅꯠꯇ꯭ꯔꯒ ꯈ꯭ꯋꯥꯏꯗꯒꯤ ꯂꯝꯖꯤꯡꯕꯤꯕꯗ, ꯃꯤ ꯈꯨꯗꯤꯡꯃꯛꯇ ꯂꯝꯖꯤꯡꯕꯤꯕꯗ ꯁꯣꯏꯗꯕ ꯑꯃꯗꯤ, ꯂꯝꯖꯤꯡꯕꯤꯕ ꯑꯃꯗꯤ ꯑꯩꯈꯣꯏꯅꯁꯨ ꯊꯦꯡꯅꯕꯗ ꯑꯩꯈꯣꯏꯒꯤ ꯄꯨꯛꯅꯤꯡ ꯋꯥꯈꯜꯗ ꯍꯥꯡꯗꯣꯛꯄꯤꯕꯁꯤ, ꯗꯤꯟ ꯃꯁꯛ ꯈꯪꯕꯒꯤ ꯊꯥꯛꯇ ꯍꯥꯡꯗꯣꯛꯄꯤꯕꯁꯤ, ꯁꯤ ꯁꯣꯏꯗꯅ ꯍꯥꯡꯗꯣꯛꯄꯤꯔꯛꯀꯅꯤ ꯍꯥꯏ꯫ ꯇꯁꯦꯡꯅ ꯑꯜꯂꯥꯍ ꯇꯥꯂꯥꯅ ꯑꯩꯈꯣꯏꯕꯨ ꯔꯦꯍꯦꯕꯔ, ꯂꯝꯖꯤꯡ ꯂꯝꯇꯥꯛꯏ ꯍꯥꯏꯕꯁꯦ, ꯇꯔꯤꯀꯠꯀꯤ ꯂꯝꯕꯤꯗ ꯄꯨꯛꯅꯤꯡ ꯋꯥꯈꯜ ꯑꯗꯨꯒ ꯏꯈ꯭ꯂꯥꯁꯀ ꯂꯣꯏꯅ ꯆꯪꯁꯤꯟꯈ꯭ꯔꯕꯁꯤꯡꯁꯤ ꯁꯣꯏꯗꯅ ꯊꯦꯡꯅꯔꯦ꯫ ꯑꯗꯨꯅꯅꯤ ꯃꯈꯣꯏꯅ ꯗꯔꯖꯥꯁꯦ ꯃꯊꯪ ꯃꯊꯪ ꯋꯥꯡꯈꯠꯈꯤꯗꯅ ꯑꯆꯧꯕ ꯑꯧꯂꯤꯌꯥ ꯀꯦꯔꯥꯝꯒꯤ ꯊꯥꯛꯇ ꯆꯪꯁꯤꯟꯕ ꯉꯝꯈ꯭ꯔꯤꯁꯤꯡꯁꯤꯡ ꯉꯁꯤ ꯐꯥꯎꯕꯗ ꯑꯜꯂꯥꯍꯅ ꯂꯝꯖꯤꯡꯕꯗꯩꯅꯦꯕ, ꯃꯤ ꯅꯠꯇꯦꯕ꯫ ꯃꯤ ꯅꯠꯇꯦꯕ꯫ ꯀꯩꯅꯣ, ꯃꯤꯗꯤ ꯀꯅꯥꯒꯨꯝꯕ ꯑꯃ ꯊꯦꯡꯅꯈꯤꯅꯤ, ꯃꯥ ꯂꯩꯈꯤꯗꯕ ꯌꯥꯏ, ꯎꯁꯇꯥꯗ ꯐꯥꯎꯕ, ꯂꯝꯖꯤꯡ ꯂꯝꯇꯥꯛ ꯄꯤꯔꯤꯕ ꯑꯗꯨ ꯐꯥꯎꯕ꯫ ꯑꯗꯩ ꯀꯅꯥꯒꯨꯝꯕ ꯑꯃ ꯊꯦꯡꯅꯈꯤꯅꯤ, ꯑꯃꯨꯛ ꯀꯥꯏꯅꯈꯤꯕ ꯌꯥꯏ꯫ ꯑꯃꯁꯨꯡ ꯊꯦꯡꯅꯍꯜꯂꯤꯕ ꯅꯠꯇ꯭ꯔꯒꯅ ꯃꯥꯒꯤ ꯄꯨꯛꯅꯤꯡ ꯊꯃꯣꯏ ꯁꯦꯝꯕꯤꯔꯤꯁꯦ ꯑꯜꯂꯥꯍ ꯇꯥꯂꯥꯅꯦꯕ꯫ ꯑꯗꯨꯅ ꯑꯁꯦꯡꯕ ꯑꯩꯈꯣꯏꯒꯤ ꯂꯝꯖꯤꯡ ꯂꯝꯇꯥꯛꯄꯤꯕ ꯔꯦꯍꯦꯕꯔ ꯑꯜꯂꯥꯍꯅꯤ ꯁꯤꯅꯦꯕ ꯍꯥꯏꯕꯤꯔꯤꯁꯦ, ꯀꯨꯔꯥꯟꯒꯤ ꯑꯥꯌꯠꯁꯤꯅ ꯍꯥꯏꯕꯤꯔꯤꯁꯦ꯫ ꯑꯗꯣ ꯃꯨꯖꯥꯍꯗꯥꯁꯤ ꯀꯔꯤꯅꯣ? ꯃꯨꯖꯥꯍꯗꯥꯁꯤ ꯀꯔꯤꯅꯣ? ꯃꯥꯒꯤ ꯃꯍꯧꯁꯥꯁꯤ ꯑꯩꯈꯣꯏꯅ ꯈꯪꯉꯀꯥꯟꯗ ꯃꯨꯖꯥꯍꯗꯥꯁꯤ ꯀꯔꯤꯅꯣ ꯈꯪꯒꯅꯦꯕ꯫ ꯑꯩꯈꯣꯏꯁꯤ ꯇꯁꯦꯡꯅ ꯃꯨꯖꯥꯍꯗꯥꯁꯤ ꯃꯇꯝ ꯄꯨꯝꯅꯃꯛꯇ ꯇꯧꯗꯨꯅ ꯂꯩꯒꯗꯕꯅꯤ ꯁꯤꯅꯤ ꯍꯥꯏꯕꯤꯔꯤꯁꯤ꯫ ꯑꯗꯣ ꯃꯁꯤꯗ ꯀꯨꯔꯥꯟꯒꯤ ꯅꯠꯇꯦ, ꯍꯗꯤꯁ ꯃꯨꯕꯥꯔꯛꯀꯤ ꯑꯃ ꯂꯩ, ꯕꯩꯍꯛꯀꯤꯗꯒꯤꯅꯤ꯫ ꯃꯗꯨꯗꯤ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯁꯨꯃꯥꯏꯅ ꯍꯥꯏꯕꯤꯔꯝꯃꯤ, ꯑꯜꯂꯥꯍꯒꯤ ꯍꯥꯏꯕ ꯏꯟꯅꯅꯕ ꯀꯟꯅ ꯍꯣꯠꯅꯔꯤꯕ ꯃꯍꯥꯛ ꯑꯗꯣ ꯃꯨꯖꯥꯍꯤꯗꯅꯤ꯫ ꯍꯥꯏꯕ ꯏꯟꯅꯅꯕ ꯍꯣꯠꯅꯕꯁꯤ, ꯍꯥꯏꯕ ꯏꯟꯗꯕꯁꯤꯡꯁꯤꯅꯦꯕ ꯖꯥꯂꯤꯝꯁꯦ꯫ ꯑꯩꯈꯣꯏꯅ ꯖꯥꯂꯤꯝꯁꯤ ꯑꯇꯣꯞꯄ ꯃꯤꯗ ꯀꯩꯗꯧꯕꯁꯤꯡꯁꯦ, ꯑꯣꯠ ꯅꯩꯕ ꯅꯠꯇ꯭ꯔꯒ ꯇꯝꯊꯤꯕ ꯃꯤꯁꯤꯡꯁꯤ ꯖꯥꯂꯤꯝꯅꯦꯅ ꯈꯟꯅꯩꯗꯅ꯫ ꯇꯁꯦꯡꯕꯗꯤ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯒꯗꯤ, ꯑꯜꯂꯥꯍꯒꯤ ꯍꯥꯏꯕ ꯏꯟꯕꯁꯦ ꯇꯧꯗꯕꯁꯦ ꯁꯤ ꯖꯥꯂꯤꯝꯅꯤ ꯁꯤꯅꯦꯕ꯫ ꯑꯗꯨꯒ ꯍꯥꯏꯕ ꯏꯟꯗ꯭ꯔꯤꯕꯗꯨ ꯑꯗꯨ ꯖꯨꯂꯨꯝꯅꯤ ꯁꯤꯅꯦꯕ꯫ ꯑꯍꯥꯟꯕꯗ ꯏꯁꯥꯗ ꯇꯧꯏ ꯖꯨꯂꯨꯝꯁꯦ꯫ ꯀꯩꯅꯣ ꯍꯥꯏꯕꯨ ꯑꯜꯂꯥꯍꯒꯤ ꯑꯍꯀꯥꯝꯁꯤꯡꯁꯤ ꯅꯥꯟꯊꯣꯛꯑꯒꯗꯤ ꯑꯩꯈꯣꯏꯗ ꯐꯠꯇꯕ ꯂꯝꯕꯤꯗ ꯆꯠꯂꯦ꯫ ꯆꯨꯝꯃꯤ, ꯆꯨꯝꯃꯤ, ꯆꯠꯂꯦ꯫ ꯑꯗꯨꯒ ꯑꯩꯈꯣꯏ ꯏꯁꯥꯗ ꯑꯍꯥꯟꯕ ꯃꯗꯨꯒꯤ ꯗꯣꯁꯁꯤ ꯂꯥꯛꯑꯦ, ꯐꯣꯜꯁꯤ ꯂꯥꯛꯑꯦ꯫ ꯂꯥꯛꯇ꯭ꯔꯣꯗꯣ? ꯂꯥꯛꯑꯦ, ꯂꯥꯛꯑꯦ꯫ ꯐꯣꯜꯁꯤ ꯂꯥꯛꯑꯦ꯫ ꯑꯅꯤꯁꯨꯕꯗ ꯑꯩꯒꯤ ꯑꯀꯣꯏꯕꯗ ꯂꯥꯛꯑꯦ꯫ ꯑꯗꯨꯅ ꯑꯜꯂꯥꯍꯒꯤ ꯍꯨꯀꯨꯝ ꯏꯟꯗꯕ ꯅꯠꯇ꯭ꯔꯒ ꯑꯍꯀꯥꯝꯁꯤꯡ ꯉꯥꯛꯊꯣꯛꯍꯟꯕꯁꯦ ꯁꯤꯃꯛ ꯖꯨꯂꯨꯝꯅꯤ ꯁꯤꯅꯦꯕ꯫ ꯌꯥꯝ ꯐꯖꯕ ꯑꯋꯥꯡꯕ ꯊꯥꯛꯀꯤ ꯋꯥꯈꯜꯂꯣꯟꯅꯦꯕ ꯁꯤ꯫ ꯑꯗꯨ ꯃꯨꯖꯥꯍꯗꯥꯒꯤ ꯃꯍꯧꯁꯥꯁꯤ ꯏꯁꯥꯒꯤ ꯏꯟꯗ꯭ꯔꯤꯒꯤ ꯑꯄꯥꯝ ꯈꯧꯔꯥꯡꯕ, ꯑꯜꯂꯥꯍꯒꯤ ꯍꯨꯀꯨꯝ ꯏꯟꯗ꯭ꯔꯤꯕꯒꯤ ꯃꯔꯝꯗꯤ ꯏꯁꯥꯒꯤ ꯏꯟꯗ꯭ꯔꯤꯒꯤ ꯑꯄꯥꯝ ꯈꯧꯔꯥꯡꯕ, ꯅꯐꯁ ꯑꯃꯥꯔꯥꯒꯤ ꯃꯥꯌꯣꯛꯇ ꯏꯁꯥꯒꯤ ꯃꯍꯧꯁꯥ ꯂꯝꯆꯠ ꯁꯥꯖꯠ ꯁꯦꯝꯗꯣꯛꯅꯕꯒꯤ ꯊꯧꯑꯣꯡꯁꯤꯡ ꯑꯁꯦ ꯃꯁꯤꯅꯦ ꯃꯨꯖꯥꯍꯗꯥꯒꯤ ꯃꯍꯧꯁꯥꯁꯤ, ꯏꯁꯥꯒꯤ ꯑꯄꯥꯝꯕꯗ ꯆꯠꯇꯕꯁꯤ꯫ ꯑꯗꯣ ꯁꯤꯒꯤꯁꯤꯗ ꯃꯨꯖꯥꯍꯗꯥꯁꯤꯗ ꯑꯩꯈꯣꯏꯅ ꯊꯦꯡꯅꯈ꯭ꯔꯤꯁꯤ ꯃꯨꯖꯥꯍꯗꯥ ꯌꯥꯝꯗ꯭ꯔꯕꯗ ꯃꯈꯜ ꯑꯅꯤꯅꯤ ꯍꯥꯏ꯫ ꯑꯃꯅ ꯍꯛꯆꯥꯡꯒꯤ ꯑꯣꯏꯕ ꯃꯨꯖꯥꯍꯗꯥꯅꯤ ꯍꯥꯏ, ꯑꯃꯅ ꯃꯥꯏꯔꯣꯡ ꯌꯥꯕ ꯃꯨꯖꯥꯍꯗꯥꯅꯤ ꯍꯥꯏ꯫ ꯃꯥꯏꯔꯣꯡ ꯌꯥꯕꯁꯤꯅ ꯋꯥꯈꯜꯅ ꯐꯤꯔꯦꯞ ꯑꯃ ꯂꯦꯞꯄꯤꯁꯤ, ꯃꯁꯤ ꯐꯩ, ꯃꯁꯤ ꯐꯠꯇꯦ, ꯁꯤ ꯇꯧꯅꯤ, ꯁꯤ ꯇꯧꯔꯣꯏ ꯂꯦꯞꯄꯤꯁꯦ, ꯁꯤ ꯃꯨꯖꯥꯍꯗꯥꯅꯤ꯫ ꯍꯛꯆꯥꯡꯒꯤ ꯑꯣꯏꯕꯅ ꯀꯔꯤ ꯀꯔꯤꯅꯣ? ꯍꯟꯊꯅ ꯆꯥꯕꯒꯨꯝꯕ, ꯍꯟꯊꯅ ꯉꯥꯡꯕꯒꯨꯝꯕ, ꯑꯗꯒꯤ ꯍꯟꯊꯅ ꯇꯨꯝꯕꯒꯨꯝꯕ, ꯅꯠꯇ꯭ꯔꯗꯣ? ꯑꯗꯨꯒ ꯍꯟꯊꯅ ꯃꯤ ꯇꯤꯟꯅꯕꯒꯨꯝꯕ, ꯁꯤꯒꯨꯝꯕꯁꯤꯅꯦꯕ ꯍꯛꯆꯥꯡꯒꯤꯅ ꯃꯔꯤ ꯂꯩꯅꯕꯁꯦ꯫ ꯁꯤꯁꯨ ꯄꯨꯛꯅꯤꯡꯒꯗꯤ ꯃꯔꯤ ꯂꯩꯅꯩ, ꯀꯩꯒꯨꯝꯕꯁꯨ ꯍꯛꯊꯦꯡꯅꯅ ꯍꯛꯆꯥꯡꯒ ꯃꯔꯤ ꯂꯩꯅꯕꯁꯦ꯫ ꯑꯗꯨꯗ ꯑꯩꯈꯣꯏꯅ ꯅꯩꯅꯈꯤꯕꯁꯤꯡꯗ ꯍꯟꯊꯅ ꯉꯥꯡꯕꯅꯆꯤꯡꯕ ꯅꯩꯅꯈ꯭ꯔꯦ꯫ ꯆꯥꯎꯔꯥꯛꯅ ꯄꯜꯂꯕꯗ ꯍꯛꯆꯥꯡꯒꯤ ꯑꯣꯏꯕ ꯃꯨꯖꯥꯍꯗꯥꯁꯤꯗ ꯍꯟꯊꯅ ꯆꯥꯕ ꯍꯥꯏꯔꯦ꯫ ꯆꯥꯕꯁꯤꯃꯛ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤꯁꯤ, ꯏꯃꯥꯟꯗꯥꯔ ꯑꯃꯅ ꯄꯨꯛꯂꯤꯟ ꯑꯃꯈꯛꯇꯗ ꯆꯥꯏ ꯀꯣ, ꯑꯩꯈꯣꯏꯅ ꯊꯦꯡꯅꯈ꯭ꯔꯦ ꯅꯍꯥꯟ꯫ ꯑꯗꯣ ꯀꯥꯐꯤꯔ ꯅꯠꯇ꯭ꯔꯒ ꯃꯨꯅꯥꯐꯤꯛꯁꯤꯡꯅ ꯄꯨꯛꯂꯤꯟ ꯇꯔꯦꯠꯇ ꯆꯥꯏ ꯍꯥꯏꯌꯦꯕ꯫ ꯍꯥꯏꯕꯗꯤ ꯀꯔꯥꯝ ꯌꯧꯏ ꯍꯥꯏꯕꯅꯦꯕ꯫ ꯊꯦꯡꯅꯕꯤꯔꯝꯒꯅꯤ, ꯅꯦꯁꯥ ꯆꯥꯔꯒ ꯃꯁꯥꯒꯤ ꯆꯥꯐꯝ ꯊꯣꯛꯄꯗꯒꯤ ꯍꯦꯟꯅ ꯆꯥꯅꯕ ꯍꯣꯠꯅꯔꯤꯁꯦ꯫ ꯄꯦꯟꯅꯕ ꯇꯥꯜꯂꯤꯕꯅꯦꯕ꯫ ꯃꯥꯅꯤ, ꯄꯦꯟꯅꯕ ꯇꯥꯜꯂꯤ꯫ ꯄꯦꯟꯅꯕ ꯇꯥꯜꯂꯤꯃꯤ, ꯑꯔꯣꯏꯕꯗ ꯑꯣꯔꯤꯃꯦꯕ꯫ ꯑꯣꯔꯤꯃꯦ꯫ ꯀꯌꯥꯝ ꯁꯥꯊꯤꯈ꯭ꯔꯕꯅꯦꯕ꯫ ꯑꯗꯣ ꯀꯔꯤꯁꯤꯡꯗꯤ, ꯏꯃꯥꯟꯗꯥꯔꯁꯤꯡꯗꯤ ꯑꯜꯂꯥꯍꯒꯤ ꯅꯕꯤꯒꯤ ꯍꯥꯏꯕꯤꯔꯝꯕ, ꯑꯩꯈꯣꯏꯒꯤ ꯆꯈꯥꯎꯒꯤ ꯁꯔꯨꯛ ꯑꯍꯨꯝ ꯊꯣꯛꯄꯒꯤ ꯑꯅꯤꯅ ꯆꯥꯔꯒ ꯑꯃ ꯍꯥꯡꯍꯟꯕꯒꯤ ꯋꯥꯐꯝꯁꯦ ꯁꯤ ꯏꯜꯂꯦ꯫ ꯅꯠꯇ꯭ꯔꯒꯅ ꯄꯨꯛ ꯊꯟꯅ ꯆꯥꯁꯤꯟꯕ, ꯅꯠꯇ꯭ꯔꯒ ꯄꯨꯛ ꯊꯟꯅ ꯆꯥꯁꯤꯟꯕ, ꯍꯦꯟꯅ ꯆꯥꯁꯤꯟꯕ ꯍꯔꯥꯝꯅꯦ ꯍꯥꯏꯕ ꯄꯣꯠꯁꯤ ꯑꯩꯈꯣꯏꯅ ꯉꯥꯛꯑꯦ꯫ ꯑꯧ, ꯁꯤꯅ ꯍꯟꯊꯅ ꯆꯥꯕ ꯍꯥꯏꯕꯁꯤ ꯑꯩꯈꯣꯏꯒꯤ ꯌꯥꯝ ꯇꯉꯥꯏ ꯐꯗꯕꯅꯤ ꯍꯥꯏꯕꯁꯤ ꯌꯥꯝꯅ ꯑꯜꯂꯥꯍꯒꯤ ꯅꯕꯤꯅ ꯌꯥꯝ ꯀꯟꯅ ꯍꯥꯏꯕꯤꯔꯝꯕ ꯑꯃꯅꯤ꯫ ꯑꯗꯨꯅ ꯏꯃꯥꯟꯗꯥꯔꯁꯤꯡ, ꯑꯜꯂꯥꯍ ꯋꯥꯂꯥꯁꯤꯡꯗꯤ ꯆꯥꯔꯒꯗ ꯀꯟꯕ ꯅꯠꯇꯦ ꯍꯥꯏꯌꯦꯕ꯫ ꯇꯁꯕꯤꯍ, ꯇꯥꯂꯤꯝ, ꯖꯤꯀꯔ, ꯁꯤꯁꯤꯡꯁꯤꯅ ꯀꯜꯍꯜꯂꯤ ꯍꯥꯏ꯫ ꯀꯔꯝꯅ? ꯐꯔꯤꯁꯇꯥꯁꯤꯡꯅ ꯀꯔꯝꯅ ꯂꯩ? ꯇꯁꯕꯤꯍ ꯑꯃꯁꯨꯡ ꯇꯛꯗꯤꯁꯇ ꯂꯩꯕꯅꯦꯕ꯫ ꯑꯗꯨꯒꯤ ꯁꯤꯐꯠꯇꯨꯃꯛ ꯑꯩꯈꯣꯏꯒꯤ ꯃꯔꯛꯇꯁꯨ ꯑꯜꯂꯥꯍꯒꯤ ꯇꯁꯕꯤꯍ ꯑꯃꯁꯨꯡ ꯇꯛꯗꯤꯁꯁꯤ ꯇꯧ ꯂꯩꯔꯕ, ꯑꯗꯨ ꯐꯔꯤꯁꯇꯥꯒꯤ ꯃꯑꯣꯡꯗ ꯑꯩꯈꯣꯏꯁꯦ ꯂꯩ ꯉꯝꯒꯅꯤ ꯁꯤꯅꯦꯕ, ꯂꯥꯝꯍꯜꯂꯣꯏ, ꯑꯗꯨꯒ ꯀꯟꯅ ꯂꯩꯒꯅꯤ ꯁꯤꯅꯦꯕ꯫ ꯇꯁꯦꯡꯅꯃꯛ ꯑꯜꯂꯥꯍꯒꯤ ꯇꯁꯕꯤꯍꯗ ꯂꯩꯕ ꯇꯥꯔꯒꯗꯤ ꯑꯩꯈꯣꯏ ꯄꯨꯛꯅꯤꯡ ꯋꯥꯈꯜꯁꯨ ꯌꯥꯡꯒꯅꯤ, ꯑꯗꯨꯒ ꯅꯨꯡꯉꯥꯏꯅꯁꯨ ꯂꯩꯅꯤ, ꯇꯦꯟꯁꯟ ꯍꯥꯏꯕꯗꯨ ꯂꯩꯔꯣꯏ꯫ ꯑꯗꯨꯅ ꯃꯗꯨ ꯆꯤꯟꯖꯥꯛ ꯃꯈꯜ ꯑꯃꯅꯦꯕ꯫ ꯑꯗꯨꯒ ꯑꯃꯅ, ꯇꯁꯦꯡꯅ ꯁꯨꯐꯤꯌꯥ ꯀꯤꯔꯥꯝꯁꯤꯡꯒꯤ ꯃꯇꯥꯡꯗ ꯍꯥꯏꯔꯤꯁꯤ, ꯃꯤꯑꯣꯏꯕꯒꯤ ꯄꯥꯡꯒꯜ ꯑꯁꯦ ꯍꯛꯆꯥꯡꯒꯤ ꯑꯃꯁꯨꯡ ꯔꯨꯍꯒꯤ ꯍꯥꯏꯅ ꯑꯅꯤ ꯊꯣꯛꯅ ꯈꯥꯏꯗꯣꯛꯏ꯫ ꯁꯨꯐꯤꯌꯥꯟ ꯀꯤꯔꯥꯝꯁꯤꯡꯒꯤ ꯃꯔꯛꯇ ꯆꯥꯗ ꯊꯛꯇꯅ ꯃꯇꯝ ꯁꯥꯡꯅ ꯏꯕꯥꯗꯠꯇ ꯂꯦꯟꯕ ꯉꯝꯂꯤꯕꯁꯦ ꯃꯈꯣꯏꯒꯤ ꯔꯨꯍꯒꯤ ꯊꯋꯥꯏꯒꯤ ꯄꯥꯡꯒꯜꯗꯨꯅꯅꯤ ꯁꯤꯅꯦꯕ꯫ ꯁꯨꯃꯥꯏꯅ ꯍꯟꯊꯅ ꯆꯥꯕ ꯍꯥꯏꯕꯁꯤꯃ ꯃꯨꯖꯥꯍꯗꯥ ꯃꯈꯜ ꯑꯃꯅꯤ꯫ ꯑꯗꯨꯒ ꯑꯇꯣꯞꯄ ꯑꯃꯅ ꯍꯟꯊꯅ ꯉꯥꯡꯕ꯫ ꯉꯥꯡꯉꯣꯏꯁꯤꯀꯣ꯫ ꯍꯟꯊꯅ ꯉꯥꯡꯕ꯫ ꯑꯩꯈꯣꯏꯅ ꯇꯉꯥꯏ ꯐꯗꯕ ꯑꯗꯨ ꯈꯛꯇ ꯉꯥꯡꯕ ꯅꯠꯇꯕꯗ, ꯑꯩꯈꯣꯏꯅ ꯉꯥꯡꯕ ꯍꯥꯏꯕꯁꯤ ꯃꯃꯜ ꯌꯥꯎꯗꯕꯒꯨꯝ, ꯃꯃꯜ ꯇꯤꯡꯗꯕꯒꯨꯝ, ꯑꯩꯈꯣꯏꯅ ꯉꯥꯡꯅꯤꯡꯕꯇꯅꯦꯕ ꯉꯥꯡꯂꯤꯁꯦ꯫ ꯁꯤꯅ ꯀꯗꯥꯏꯗ ꯈꯨꯗꯣꯡꯊꯤꯅꯤꯡꯉꯥꯏ ꯑꯣꯏ ꯍꯥꯏꯕꯕꯨ ꯑꯩꯈꯣꯏꯒꯤ ꯏꯃꯥꯟꯗ ꯈꯨꯗꯣꯡꯊꯤꯅꯤꯡꯉꯥꯏ ꯑꯣꯏꯌꯦꯕ꯫ ꯑꯩꯈꯣꯏꯅ ꯉꯥꯡꯕ ꯑꯃꯁꯨꯡ ꯅꯤꯡꯕ ꯁꯤꯒꯤ ꯑꯁꯔꯁꯤ ꯂꯣꯏꯅ ꯊꯃꯣꯏꯗ ꯂꯩꯌꯦꯕ꯫ ꯁꯤꯒꯤ ꯑꯁꯔ ꯑꯁꯤꯅ ꯃꯔꯝ ꯑꯣꯏꯔꯒ ꯑꯩꯈꯣꯏꯒꯤ ꯏꯃꯥꯟꯗ ꯁꯣꯛꯑꯦ꯫ ꯑꯗꯨꯅ ꯍꯟꯊꯅ ꯉꯥꯡꯕ ꯍꯥꯏꯕꯁꯦ ꯁꯤꯃ ꯃꯨꯖꯥꯍꯗꯥꯒꯤ ꯃꯅꯨꯡꯗ ꯑꯆꯧꯕ ꯑꯃꯅꯤ ꯍꯥꯏ꯫ ꯉꯥꯡꯕꯒꯤ ꯃꯇꯥꯡꯁꯤꯗ ꯀꯥꯟꯅꯕ ꯑꯣꯏꯕ ꯋꯥ ꯉꯥꯡꯕ, ꯑꯃꯥꯡꯕ ꯑꯣꯏꯕ ꯋꯥ ꯉꯥꯡꯕ, ꯑꯃꯁꯨꯡ ꯀꯥꯟꯅꯕꯁꯨ ꯅꯠꯇ꯭ꯔꯕ ꯑꯃꯥꯡꯕꯁꯨ ꯅꯠꯇꯕ ꯋꯥ ꯉꯥꯡꯕ, ꯃꯑꯣꯡ ꯑꯍꯨꯝꯁꯤꯗ ꯉꯥꯡꯉꯤ ꯍꯥꯏ꯫ ꯀꯥꯟꯅꯕ ꯑꯣꯏꯕ ꯋꯥ ꯉꯥꯡꯕꯅ ꯗꯤꯟꯒꯤ, ꯇꯥꯂꯤꯝ ꯇꯔꯕꯤꯌꯠꯀꯤ, ꯗꯥꯋꯠꯀꯤ, ꯑꯃꯗꯤ ꯑꯩꯈꯣꯏꯒꯤ ꯄꯨꯟꯁꯤ ꯑꯁꯤꯗ ꯃꯇꯦꯡ ꯑꯣꯏꯒꯗꯕ ꯋꯥꯗꯨꯅꯦꯕ꯫ ꯑꯗꯨꯒ ꯑꯃꯥꯡꯕ ꯑꯣꯏꯕ ꯋꯥꯅ ꯃꯁꯖꯤꯗꯇ ꯐꯝꯃꯒ ꯋꯥꯔꯦꯝ ꯊꯧꯔꯦꯝ ꯉꯥꯡꯉꯤꯕ, ꯅꯠꯇ꯭ꯔꯒ ꯃꯤꯋꯥ ꯉꯥꯡꯉꯤꯕ, ꯒꯤꯕꯠ ꯇꯧꯔꯤꯕ, ꯇꯁꯦꯡꯅ ꯍꯥꯏꯔꯕꯗ ꯏꯁꯥꯗꯁꯨ ꯑꯃꯁꯨꯡ ꯑꯇꯣꯞꯄꯗꯁꯨ ꯃꯥꯡꯕ ꯈꯨꯗꯣꯡꯊꯤꯅꯤꯡꯉꯥꯏ ꯑꯣꯏꯕ ꯄꯣꯠꯁꯤꯡꯗꯨꯅꯦꯕ꯫ ꯑꯗ ꯀꯥꯟꯅꯕꯁꯨ ꯑꯣꯏꯗꯕ, ꯑꯃꯥꯡꯕꯁꯨ ꯑꯣꯏꯗꯕꯁꯤꯅ ꯗꯨꯅꯤꯌꯥꯒꯤ ꯑꯣꯏꯕꯗ ꯑꯩꯈꯣꯏꯒꯤ ꯄꯨꯟꯁꯤ ꯂꯦꯟꯕꯁꯤꯗ ꯃꯔꯤ ꯂꯩꯅꯕꯁꯤꯡꯗꯨꯅꯦꯕ꯫ ꯁꯨꯃꯥꯏꯅ ꯇꯨꯝꯕꯒꯤ ꯃꯇꯥꯡꯗ ꯂꯥꯛꯑꯦ꯫ ꯇꯨꯝꯕꯁꯦ ꯑꯩꯈꯣꯏꯅ ꯇꯁꯦꯡꯅ ꯇꯔꯤꯀꯥ, ꯍꯥꯏꯕꯗꯤ ꯁꯨꯟꯅꯠꯀꯤ ꯇꯔꯤꯀꯥꯗ ꯇꯨꯝꯗ꯭ꯔꯒꯗꯤ ꯃꯁꯤꯁꯨ ꯑꯃꯥꯡꯕꯗ ꯇꯥꯔꯕ ꯃꯇꯝ ꯑꯃꯅꯤ, ꯄꯨꯟꯁꯤ ꯑꯃꯅꯦꯕ꯫ ꯑꯧ, ꯑꯗꯨꯅ ꯁꯨꯟꯅꯠꯀꯤ ꯇꯔꯤꯀꯥꯗ ꯇꯨꯝꯍꯧꯗ꯭ꯔꯒꯗꯤ ꯏꯕꯥꯗꯠꯇ ꯆꯜꯂꯣꯏ, ꯑꯃꯁꯨꯡ ꯃꯁꯤ ꯑꯃꯥꯡꯕꯗ ꯇꯥꯔꯕ ꯍꯤꯁꯥꯞꯇ ꯂꯥꯛꯀꯅꯦꯕ꯫ ꯃꯁꯤ ꯌꯥꯝ ꯈꯨꯗꯣꯡꯊꯤꯅꯤꯡꯉꯥꯏꯅꯤ꯫ ꯇꯨꯝꯕꯁꯦ ꯃꯈꯜ ꯑꯅꯤꯅꯦꯕ꯫ ꯇꯨꯝꯕꯁꯦ ꯑꯃꯅ ꯃꯄꯨꯡ ꯐꯥꯅ ꯇꯨꯝꯕ, ꯃꯁꯤꯕꯨ ꯏꯪꯂꯤꯁꯇ ꯍꯥꯏꯔꯒ ꯁꯥꯎꯟ ꯁ꯭ꯂꯤꯞ ꯍꯥꯏ꯫ ꯑꯃꯅ ꯃꯄꯨꯡ ꯐꯥꯗꯅ ꯇꯨꯝꯕ, ꯇꯥꯗꯤ ꯇꯥꯔꯒ ꯇꯨꯝꯗꯤ ꯇꯨꯝꯃꯒ ꯑꯩꯈꯣꯏꯒꯤ ꯋꯥꯈꯜꯅ ꯃꯔꯝ ꯑꯣꯏꯔꯒ, ꯇꯦꯟꯁꯟꯅ ꯃꯔꯝ ꯑꯣꯏꯔꯒ, ꯅꯠꯇ꯭ꯔꯒ ꯃꯪꯖꯣꯏꯅ ꯃꯔꯝ ꯑꯣꯏꯔꯒ ꯃꯄꯨꯡ ꯐꯥꯅ ꯇꯨꯝꯗꯕ ꯊꯣꯛꯄꯅꯦ ꯁꯦ꯫ ꯀꯔꯤꯒꯨꯝꯕꯗꯅ ꯍꯥꯏ, "ꯉꯁꯤꯗꯤ ꯑꯣꯟꯊꯣꯛꯅ ꯅꯨꯡꯉꯥꯏꯈꯔꯦ, ꯅꯨꯡꯉꯥꯏꯅ ꯇꯨꯝꯈꯔꯦꯅ"꯫ ꯑꯗꯣ ꯁꯤꯒꯤ ꯅꯨꯡꯉꯥꯏꯅ ꯇꯨꯝꯕꯁꯦ, ꯃꯁꯤ ꯌꯥꯝ ꯃꯃꯜ ꯌꯥꯝꯃꯤ꯫ ꯁꯥꯎꯟ ꯁ꯭ꯂꯤꯞ ꯍꯥꯏ꯫ ꯈꯨꯗꯝ ꯑꯣꯏꯅ, ꯅꯨꯡꯉꯥꯏꯅ ꯇꯨꯝꯕꯁꯤ ꯄꯨꯡ 1ꯒ ꯅꯨꯡꯉꯥꯏꯇꯅ ꯇꯨꯝꯕ ꯄꯨꯡ 8ꯒꯁꯨ ꯂꯝꯕꯥ ꯅꯠꯇꯦ꯫ ꯑꯗꯣ ꯑꯜꯂꯥꯍ ꯋꯥꯂꯥꯁꯤꯡꯁꯤꯗꯤ ꯃꯇꯝ ꯄꯨꯝꯅꯃꯛꯇ 24 ꯑꯋꯥꯔꯁꯤ ꯖꯤꯀꯔꯗ ꯂꯩꯕꯅꯤꯅ, ꯃꯈꯣꯏꯅ ꯀꯥꯟꯅꯗꯕ ꯋꯥꯈꯜꯁꯤꯡ, ꯑꯗꯨꯒ ꯃꯗꯨꯒꯤ ꯃꯆꯥꯛꯁꯤꯡꯗꯣ ꯃꯥꯏ ꯊꯃꯣꯏꯗ ꯊꯝꯗꯦꯕ꯫ ꯑꯗꯨꯅ ꯃꯔꯝ ꯑꯣꯏꯔꯒ ꯃꯣꯏꯁꯤ ꯇꯌꯥꯡ ꯇꯌꯥꯡꯉꯦꯕ꯫ ꯂꯥꯛꯏꯕ ꯇꯦꯟꯁꯟꯁꯤꯡꯁꯤ ꯑꯜꯂꯥꯍꯒꯤ ꯊꯥꯖꯕ, ꯇꯋꯛꯀꯜ ꯏꯂꯜꯂꯥꯍ ꯂꯩꯕꯅꯤꯅ ꯃꯣꯏꯅ ꯑꯜꯂꯥꯍꯗ ꯁꯤꯟꯅ ꯊꯣꯛꯑꯦꯕ꯫ ꯁꯤꯅ ꯃꯔꯝ ꯑꯣꯏꯔꯒ ꯃꯣꯏꯁꯤ ꯁꯥꯎꯟ ꯁ꯭ꯂꯤꯞ, ꯃꯄꯨꯡ ꯐꯥꯅ ꯇꯨꯝꯕꯁꯤ ꯐꯪꯉꯦꯕ꯫ ꯑꯗꯨꯅ ꯁꯨꯐꯤꯌꯥ ꯀꯤꯔꯥꯝꯁꯤꯡꯅ ꯉꯥꯏꯍꯥꯛꯇꯪ ꯇꯨꯝꯃꯒ ꯍꯦꯛꯇ ꯍꯧꯒꯠꯂꯤ, ꯑꯗꯨꯒ ꯍꯦꯛꯇ ꯏꯕꯥꯗꯠ ꯇꯧꯏ꯫ ꯑꯩꯈꯣꯏꯅ ꯅꯨꯃꯤꯠ ꯆꯨꯞꯄ ꯑꯃ ꯇꯨꯝꯕꯗꯁꯨ ꯇꯨꯝꯁꯤꯠ ꯐꯥꯗꯦꯅ ꯑꯩꯈꯣꯏꯅ ꯍꯥꯏꯅꯕ ꯌꯥꯎꯕꯅꯤ꯫ ꯑꯜꯂꯥꯍ ꯋꯥꯂꯥꯁꯤꯡꯒ ꯆꯠꯃꯤꯟꯅꯕꯗ ꯅꯠꯇ꯭ꯔꯒ ꯂꯩꯃꯤꯟꯅꯕꯗ ꯃꯈꯣꯏꯅ ꯈꯖꯤꯛꯇꯪ ꯇꯨꯝꯃꯒ ꯍꯧꯒꯠꯂꯒ ꯖꯤꯀꯔ ꯑꯖꯀꯥꯔꯗ ꯍꯦꯛꯇ ꯂꯩꯈꯤꯕꯒꯤ ꯋꯥꯐꯝꯁꯦ ꯑꯇꯣꯞꯄꯅ ꯃꯇꯧ ꯇꯝꯕ ꯉꯝꯗ꯭ꯔꯤꯁꯤ ꯀꯩꯒꯤꯅꯣ ꯍꯥꯏꯕꯨ, ꯃꯣꯏꯅ ꯇꯨꯝꯈꯤꯕ ꯃꯇꯝꯗꯨꯗ ꯃꯄꯨꯡ ꯐꯥꯅ ꯇꯨꯝꯃꯕꯅꯤꯅ ꯇꯦꯜꯂꯁꯨ ꯇꯦꯟꯅ ꯄꯥꯡꯒꯜꯗꯨ ꯂꯥꯛꯑꯦꯕ꯫ ꯑꯗꯨꯒ ꯑꯩꯈꯣꯏꯅ ꯃꯄꯨꯡ ꯐꯥꯅ ꯇꯨꯝꯗ꯭ꯔꯕꯅꯤꯅ ꯃꯣꯏꯒꯤ ꯂꯝꯕꯥ ꯑꯣꯏꯗꯦꯕ꯫ ꯁꯤꯅꯤ꯫ ꯑꯗꯨꯅ ꯇꯁꯦꯡꯅ ꯍꯥꯏꯔꯕꯗ, ꯇꯨꯝꯕ ꯋꯥꯠꯄꯅ ꯍꯛꯆꯥꯡꯗ ꯑꯀꯥꯏꯕ ꯀꯌꯥ ꯄꯤꯕꯒꯨꯝ, ꯍꯦꯟꯅ ꯇꯨꯝꯕꯅ ꯃꯤꯑꯣꯏꯕꯕꯨ ꯑꯇꯟꯕ, ꯋꯥꯈꯜ ꯂꯧꯁꯤꯡ ꯊꯣꯛꯇꯕ ꯑꯃꯗꯤ ꯃꯄꯨꯡꯗ ꯄꯨꯟꯁꯤꯁꯤ ꯇꯦꯜꯍꯜꯂꯤ ꯍꯥꯏꯔꯤꯑꯕ, ꯌꯥꯝ ꯇꯨꯝꯕꯁꯦ꯫ ꯑꯗꯩ ꯍꯛꯆꯥꯡꯒꯤ ꯄꯣꯊꯥꯕ ꯐꯪꯕꯁꯦ ꯃꯇꯝ ꯁꯥꯡꯅ ꯇꯨꯝꯕ ꯑꯗꯨ ꯅꯠꯇꯦ, ꯃꯄꯨꯡ ꯐꯥꯅ ꯇꯨꯝꯕ, ꯁꯥꯎꯟ ꯁ꯭ꯂꯤꯞ ꯑꯗꯨꯗꯅꯤ꯫ ꯗꯨꯅꯤꯌꯥꯗ ꯂꯨꯞꯂꯤꯕꯁꯤꯡ ꯄꯨꯡ 6, 8 ꯅꯠꯇ꯭ꯔꯒ 10 ꯇꯨꯝꯂꯕꯁꯨ ꯄꯣꯊꯥꯕ ꯐꯪꯉꯝꯗꯦ꯫ ꯀꯩꯒꯤꯅꯣ? ꯃꯄꯨꯡ ꯐꯥꯅ ꯇꯨꯝꯗꯕꯗꯒꯤ, ꯇꯦꯟꯁꯟ ꯂꯩꯕꯗꯒꯤ꯫ ꯑꯗꯣ ꯑꯜꯂꯥꯍꯒꯤ ꯖꯤꯀ꯭ꯔꯨꯜꯂꯥ ꯊꯝꯕꯁꯤꯡꯅ ꯁꯨꯞꯅꯇꯒꯤ ꯄꯨꯡ 1-2 ꯈꯛꯇ ꯇꯨꯝꯂꯕꯁꯨ ꯇꯨꯝꯁꯤꯠ ꯐꯥꯕ ꯉꯝꯃꯤ ꯍꯥꯏꯁꯦ ꯁꯤꯗꯅꯦꯕ꯫ ꯑꯗꯣ ꯑꯁꯦꯡꯕ ꯄꯣꯊꯥꯕꯗꯤ ꯄꯨꯛꯅꯤꯡ ꯑꯃꯁꯨꯡ ꯍꯛꯆꯥꯡ ꯑꯅꯤꯃꯛꯇ ꯇꯨꯝꯕ ꯄꯣꯊꯥꯕ ꯑꯗꯨꯗꯅꯦꯕ꯫ ꯄꯨꯛꯅꯤꯡꯅ ꯄꯣꯊꯥꯗ꯭ꯔꯕꯗ ꯍꯛꯆꯥꯡ ꯀꯔꯝꯍꯥꯏꯅ ꯇꯨꯝꯗꯣꯏꯅꯣ, ꯄꯣꯊꯥꯗꯣꯏꯅꯣ? ꯑꯁꯤꯅ ꯑꯜꯂꯥꯍꯒ ꯃꯔꯤ ꯂꯩꯅꯕ ꯈꯛꯇꯗ ꯍꯥꯏꯔꯤꯕ ꯄꯨꯛꯅꯤꯡ ꯊꯃꯣꯏ ꯄꯣꯊꯥꯕꯁꯤ ꯐꯪꯒꯅꯦꯕ꯫ ꯑꯁꯤꯅ ꯁꯨꯐꯤꯌꯥꯏ ꯀꯦꯔꯥꯝꯁꯤꯡꯅ ꯇꯨꯝꯕꯗꯤ ꯌꯦꯟꯒꯤ ꯈꯨꯇꯨꯝꯅꯤ ꯍꯥꯏꯅꯩꯌꯦꯕ꯫ ꯌꯦꯟꯁꯤ ꯉꯥꯛꯇꯪ ꯇꯨꯝꯃꯒ ꯍꯦꯛꯇ ꯃꯃꯤꯠ ꯃꯅꯥ ꯁꯤꯡꯉꯒ ꯕ꯭ꯔꯪ ꯍꯦꯛꯇ ꯍꯧꯔꯒ ꯆꯦꯟꯕꯅꯦ꯫ ꯀꯨꯏꯅ ꯇꯨꯝꯗꯕꯅꯦ ꯃꯣꯏꯁꯦ꯫ ꯑꯗꯨ ꯖꯤꯀꯔꯒ ꯂꯣꯏꯅꯅ ꯉꯥꯏꯍꯥꯛ ꯄꯣꯊꯥꯔꯨꯔꯒ ꯁꯨꯐꯤꯌꯥꯏ ꯀꯦꯔꯥꯝꯁꯤꯡꯗ ꯑꯃꯨꯛ ꯍꯦꯛ ꯈꯤꯡ ꯈꯤꯡ ꯍꯧꯒꯠꯂꯦꯕ ꯍꯦꯛꯇ꯫ ꯁꯤꯅ ꯑꯍꯤꯡꯗ ꯏꯕꯥꯗꯠ ꯇꯧꯕ ꯉꯝꯃꯤꯕꯁꯦ ꯁꯨꯐꯤꯌꯥꯏ ꯀꯦꯔꯥꯝꯁꯤꯡꯅ ꯃꯁꯤꯒꯤ ꯃꯔꯝ ꯑꯁꯤꯅꯅꯤ꯫ ꯑꯗꯨꯅ ꯑꯁꯨꯃꯥꯏꯅ ꯍꯥꯏ, ꯁꯨꯐꯤꯌꯥꯒꯤꯗꯤ ꯅꯨꯡꯊꯤꯟꯗꯅ ꯃꯈꯣꯏꯒꯤ ꯑꯃꯝꯕꯅꯤ, ꯑꯍꯤꯡꯗꯅ ꯃꯈꯣꯏꯒꯤ ꯑꯉꯥꯟꯕꯅꯤ ꯍꯥꯏꯅꯩꯌꯦꯕ꯫ ꯃꯌꯥꯝ ꯃꯥꯂꯦꯝ ꯄꯨꯝꯅꯃꯛ, ꯇꯥꯏꯕꯪꯄꯥꯟ ꯄꯨꯝꯅꯃꯛ ꯇꯨꯝꯈ꯭ꯔꯕ ꯃꯇꯨꯡꯗꯨꯗ ꯃꯈꯣꯏꯅ ꯍꯧꯒꯠꯂꯒ ꯏꯕꯥꯗꯠ ꯇꯧꯕꯒꯤ ꯈꯨꯗꯣꯡꯆꯥꯕ ꯂꯧꯔꯝꯃꯦꯕ ꯃꯣꯏꯁꯦ꯫ ꯑꯗꯨꯅ ꯐꯖꯕ ꯋꯥꯍꯩꯅꯤ, ꯅꯨꯡꯊꯤꯟꯗꯅ ꯃꯈꯣꯏꯒꯤ ꯑꯃꯝꯕꯅꯤ, ꯍꯥꯏꯕꯗꯤ ꯗꯨꯅꯤꯌꯥꯒꯤ ꯂꯥꯡꯉꯤꯕ, ꯅꯤꯜꯂꯤꯕ ꯃꯇꯝ ꯑꯁꯤꯗꯅ ꯃꯈꯣꯏꯅ ꯃꯈꯣꯏꯒꯤ ꯃꯊꯧ ꯃꯉꯝ ꯇꯧꯔꯒ ꯇꯨꯃꯤꯟꯅ ꯂꯩꯊꯣꯛꯑꯦꯕ꯫ ꯑꯗꯨꯒ ꯑꯍꯤꯡꯒꯤ ꯃꯇꯝꯗꯅ ꯃꯈꯣꯏꯅ ꯈꯔꯗꯪ ꯇꯨꯝꯃꯒ ꯍꯧꯒꯠꯂꯦꯕ, ꯑꯗꯨ ꯏꯕꯥꯗꯠꯇ ꯂꯦꯜꯂꯦꯕ꯫ ꯑꯗꯨꯅ ꯃꯈꯣꯏꯗꯤ ꯌꯥꯝ ꯇꯣꯡꯖꯩꯌꯦ꯫ ꯑꯩꯈꯣꯏꯅ ꯌꯥꯝ ꯃꯥꯡꯖꯩ꯫ ꯀꯩꯒꯤꯅꯣ ꯍꯥꯏꯕꯨ ꯗꯨꯅꯤꯌꯥꯗ ꯂꯨꯞꯄꯕꯅꯤꯅ ꯑꯩꯈꯣꯏ ꯄꯨꯛꯅꯤꯡꯁꯤ ꯂꯩꯇꯥꯗꯦ꯫ ꯇꯨꯝꯗꯕ ꯃꯇꯝꯗꯁꯨ ꯋꯥꯏ, ꯇꯨꯝꯕ ꯃꯇꯝꯗꯁꯨ ꯋꯥꯏ ꯑꯩꯈꯣꯏꯁꯦ꯫ ꯑꯗꯣ ꯅꯥꯀꯜ ꯑꯅꯤꯃꯛꯇꯅꯦ ꯑꯩꯈꯣꯏꯅ ꯃꯥꯡꯖꯔꯤꯁꯦ꯫ ꯑꯗꯣ ꯑꯜꯂꯥꯍ ꯋꯥꯂꯥꯁꯤꯡꯅ ꯅꯨꯡꯊꯤꯟ ꯃꯇꯝꯗꯁꯨ ꯂꯥꯛꯏꯕ ꯀꯔꯤꯁꯤꯡꯁꯦ, ꯋꯥꯈꯜꯁꯤꯡꯁꯦ, ꯈꯋꯥꯇꯤꯔ ꯍꯥꯏꯌꯦ, ꯊꯣꯠ ꯍꯥꯏ ꯏꯪꯂꯤꯁꯇ, ꯂꯥꯛꯏꯁꯤꯡꯁꯦ ꯃꯣꯏꯅ ꯂꯧꯁꯤꯟꯗꯦꯕ ꯌꯥꯝꯅ꯫ ꯇꯉꯥꯏ ꯐꯗꯕꯗ ꯂꯧꯁꯤꯜꯂꯤ, ꯇꯉꯥꯏ ꯐꯗꯕꯗꯨꯅ ꯊꯛꯇꯣꯛꯑꯦꯕ, ꯏꯟꯊꯣꯛꯈꯤꯕ, ꯊꯧꯁꯥꯖꯟꯗꯦꯕ꯫ ꯑꯩꯈꯣꯏꯗꯤ ꯑꯃꯕꯨ ꯂꯥꯛꯑꯗꯤ ꯋꯥꯈꯜꯗꯨꯗ ꯑꯗꯨꯝ ꯎꯪꯗꯅ ꯂꯩꯌꯦꯕ꯫ ꯑꯩꯈꯣꯏꯁꯦ ꯏꯁꯥꯅ ꯏꯁꯥꯕꯨ ꯁꯦꯟꯅꯕ ꯉꯝꯗꯕ ꯀꯥꯡꯕꯨꯅꯦꯕ꯫ ꯑꯗꯨꯒ ꯁꯨꯐꯤꯌꯥ ꯀꯤꯔꯥꯝꯁꯤꯡꯅ ꯂꯥꯛꯏꯕ ꯋꯥꯈꯜꯁꯤ ꯈꯔꯁꯨ ꯏꯟꯊꯣꯛꯏ, ꯑꯗꯨꯒ ꯇꯉꯥꯏ ꯐꯗꯕꯗꯨ ꯈꯛꯇ ꯂꯧꯁꯤꯜꯂꯤ꯫ ꯁꯨꯃꯥꯏꯅ ꯇꯧꯕꯁꯤꯅ ꯃꯈꯣꯏꯅ ꯃꯁꯥꯅ ꯃꯁꯥꯕꯨ ꯀꯜꯂꯒ ꯂꯩꯕ ꯉꯝꯃꯦꯕ, ꯑꯃꯁꯨꯡ ꯄꯣꯊꯥꯕꯁꯤ ꯐꯪꯉꯦꯕ꯫ ꯑꯗꯣ ꯑꯜꯂꯥꯍ ꯇꯥꯂꯥꯅ ꯀꯨꯔꯥꯟ ꯄꯥꯛꯇ ꯍꯥꯏꯕꯤꯔꯤ ꯃꯗꯨꯗꯤ, ꯃꯁꯤ ꯀꯨꯔꯥꯟꯒꯤ ꯁꯨꯔꯥ 73 ꯑꯌꯥꯠ 1ꯗꯒꯤ 2 ꯐꯥꯎꯕꯗꯅꯤ꯫ ꯆꯥꯎꯔꯥꯛꯄ ꯑꯥꯔꯊꯗꯤ, ꯑꯦ ꯐꯩꯖꯨꯞ ꯁꯨꯞꯂꯤꯕ, ꯍꯧꯒꯠꯂꯣ ꯑꯍꯤꯡ ꯇꯥꯡꯂꯧꯗ꯫ ꯑꯜꯂꯥꯍꯒꯤ ꯅꯕꯤꯗ ꯍꯥꯏꯕꯤꯕꯗꯨꯅꯦꯕ, ꯑꯍꯤꯡ ꯇꯥꯡꯂꯧꯗ ꯍꯧꯒꯠꯂꯣ ꯍꯥꯏꯔꯤ꯫ ꯀꯥꯟꯅꯕꯁꯨ ꯅꯠꯇꯕ, ꯑꯃꯥꯡꯕꯁꯨ ꯑꯣꯏꯗꯕ ꯀꯣ꯫ ꯁꯤꯅ ꯁꯤꯒꯤ ꯐꯩꯖꯨꯞ ꯁꯨꯞꯂꯤꯕ ꯍꯧꯒꯠꯂꯣ ꯍꯥꯏꯕꯒꯤ ꯑꯔꯊꯗꯤ, ꯑꯁꯤꯒꯨꯝꯕ ꯇꯥꯡꯅ ꯐꯪꯕ ꯑꯆꯤꯛꯄ ꯑꯁꯤꯗ ꯑꯆꯤꯛꯄꯒꯤ ꯈꯨꯗꯣꯡꯆꯥꯕꯗꯨ ꯂꯧꯔꯣ꯫ ꯑꯆꯤꯛꯄꯁꯤ ꯃꯄꯥꯟꯗꯁꯨꯅꯤ, ꯏꯁꯥꯗꯁꯨꯅꯦꯕ꯫ ꯃꯄꯥꯟꯗꯅ ꯗꯨꯅꯤꯌꯥꯒꯤ ꯑꯣꯏꯕ ꯑꯆꯤꯛꯄ, ꯏꯁꯥꯗꯅ ꯑꯩꯈꯣꯏ ꯇꯨꯝꯃꯨꯕꯒꯤ ꯏꯁꯥꯒꯤ ꯋꯥꯈꯜ ꯐꯤꯔꯦꯞ, ꯑꯗꯒꯤ ꯑꯩꯒꯤ ꯂꯣꯏꯅꯃꯛ ꯅꯨꯡꯒꯤ ꯑꯣꯏꯕꯁꯦ ꯄꯣꯊꯥꯈ꯭ꯔ ꯃꯇꯝꯅꯦꯕ꯫ ꯁꯤꯗ ꯑꯩꯅ ꯅꯤꯡꯉꯤꯕ ꯄꯣꯠꯇꯣ ꯑꯗꯨꯗ ꯑꯩꯈꯣꯏꯒꯤ ꯐꯣꯀꯁ, ꯑꯩꯈꯣꯏꯒꯤ ꯄꯨꯛꯅꯤꯡꯁꯤ ꯆꯞ ꯆꯥꯅ ꯌꯨꯡꯕ ꯉꯝꯒꯅꯦꯕ ꯑꯍꯤꯡ ꯃꯇꯝꯁꯤꯗ꯫ ꯁꯤꯅꯤ꯫ ꯑꯁꯨꯃꯥꯏꯅ ꯃꯤ ꯇꯤꯟꯅꯕꯒꯤ ꯃꯇꯥꯡꯗꯁꯨ ꯃꯤꯁꯦ ꯍꯟꯊꯅ ꯇꯤꯟꯅꯅꯕ ꯁꯨꯐꯤ ꯀꯤꯔꯥꯝꯁꯤꯡꯅ ꯇꯝꯕꯤ꯫ ꯑꯗꯨꯒ ꯊꯣꯏꯗꯣꯛꯅ ꯃꯁꯤ ꯇꯤꯟꯅꯕꯒꯤ ꯃꯑꯣꯡ ꯑꯁꯦ ꯑꯍꯥꯟꯕꯗꯅꯦ ꯊꯣꯏꯗꯣꯛꯅ ꯊꯥꯒꯠꯅꯤꯡꯉꯥꯏ ꯑꯣꯏꯈ꯭ꯔꯕ ꯇꯤꯟꯅꯕ ꯃꯇꯤꯟꯅꯥꯗꯨꯅꯤ꯫ ꯃꯁꯤꯅ ꯑꯜꯂꯥꯍ ꯑꯃꯁꯨꯡ ꯃꯥꯒꯤ ꯇꯨꯡ ꯏꯟꯅ ꯃꯥꯒꯤ ꯂꯝꯕꯤꯗ ꯆꯠꯈ꯭ꯔꯕꯁꯤꯡ, ꯑꯜꯂꯥꯍ ꯋꯥꯂꯥꯁꯤꯡ ꯑꯗꯨꯒ ꯑꯩꯈꯣꯏꯅ ꯇꯤꯟꯅꯅꯕ ꯍꯣꯠꯅꯕꯗꯨꯅꯦꯕ꯫ ꯏꯊꯛ ꯈꯟꯕꯁꯤꯡ, ꯑꯈꯪ ꯑꯍꯩꯁꯤꯡ, ꯑꯣꯖꯥ ꯒꯨꯔꯨꯒ ꯇꯤꯟꯅꯕꯗꯨꯅꯦꯕ꯫ ꯑꯗꯨꯒ ꯑꯃꯅ ꯇꯨꯀꯠꯆꯅꯤꯡꯉꯥꯏ ꯑꯣꯏꯅ ꯑꯣꯏꯕ ꯇꯤꯟꯅꯕꯁꯦ꯫ ꯃꯁꯤꯒꯤ ꯄꯣꯠꯁꯤꯅ ꯗꯨꯅꯤꯌꯥꯍꯤ ꯃꯇꯝ ꯂꯦꯟꯅꯕꯒꯤ ꯑꯃꯗꯤ ꯏꯟꯗ꯭ꯔꯤꯒꯤ ꯑꯄꯦꯟꯕ ꯇꯥꯟꯅꯕꯒꯤ, ꯑꯗꯒꯤ ꯋꯥꯈꯜꯂꯣꯟ ꯃꯥꯟꯅꯕꯒꯤ, ꯆꯤꯟꯖꯥꯛ ꯃꯥꯟꯅꯕꯒꯤ, ꯂꯝꯆꯠ ꯃꯥꯟꯅꯕꯒꯤ ꯑꯗꯨꯒꯨꯝꯕ ꯀꯥꯡꯂꯨꯞꯁꯤꯡ ꯑꯗꯨꯅ ꯇꯤꯟꯅꯕꯗꯨꯅꯤ꯫ ꯑꯗꯣ ꯑꯌꯥꯕ ꯄꯤꯕ ꯇꯤꯟꯅꯕ, ꯑꯗꯨ ꯗꯤꯟꯒꯤ ꯑꯣꯏꯕꯗꯤ ꯅꯠꯇꯕ, ꯇꯧꯏꯒꯨꯝꯕꯁꯨꯡ ꯏꯁꯥꯒꯤ ꯑꯃꯥꯡꯕꯗꯤ ꯑꯣꯏꯗꯕ, ꯗꯨꯅꯤꯌꯥꯒꯤ ꯍꯤꯡꯅꯕꯒꯤ ꯃꯔꯤꯗ ꯁꯄꯣꯔꯠ, ꯃꯇꯦꯡ ꯂꯧꯅꯕ ꯑꯗꯨꯒꯨꯝꯕ ꯈꯨꯇꯤꯟꯅꯗꯨꯅꯤ꯫ ꯑꯁꯤꯅ ꯑꯌꯥꯕ ꯄꯤꯕ ꯇꯤꯟꯅꯕ ꯍꯥꯏꯕꯁꯤ ꯃꯤ ꯇꯤꯟꯅꯕꯒꯤ ꯃꯑꯣꯡ ꯑꯁꯦ ꯑꯦꯕꯥꯗꯠꯇꯁꯨ ꯂꯥꯛꯇꯕ, ꯇꯧꯏꯒꯨꯝꯕꯁꯨꯡ ꯒꯨꯅꯥꯁꯨ ꯍꯛꯊꯦꯡꯅꯅ ꯑꯣꯏꯗꯕ ꯃꯈꯜꯒꯤ ꯃꯤ ꯇꯤꯟꯅꯕꯗꯨꯅꯤ ꯍꯥꯏ꯫ ꯃꯁꯤꯁꯨ ꯑꯩꯈꯣꯏꯒꯤ ꯃꯔꯛꯇ ꯇꯉꯥꯏ ꯐꯗꯕ ꯑꯃꯅꯤ꯫ ꯃꯁꯤ ꯑꯐꯕ ꯃꯤꯑꯣꯏ ꯄꯣꯛꯁꯤꯡꯒ ꯃꯍꯧꯁꯥꯒꯤ ꯑꯣꯏꯕ ꯃꯑꯣꯡꯗ ꯏꯆꯝ ꯆꯝꯅ ꯃꯔꯨꯞ ꯃꯄꯥꯡ ꯑꯣꯏꯕꯒꯤ ꯃꯑꯣꯡꯅꯤ꯫ ꯃꯁꯤ ꯒꯩꯔꯁꯤꯡꯒ ꯇꯤꯟꯅꯕꯒꯤ ꯃꯑꯣꯡꯗꯁꯨ ꯀꯔꯤ ꯑꯃꯅꯤ, ꯈꯨꯗꯝ ꯑꯃꯅꯤ꯫ ꯒꯩꯔꯁꯤꯡꯒ ꯇꯤꯟꯅꯒꯗꯕꯅꯤ, ꯇꯧꯏꯒꯨꯝꯕꯁꯨꯡ ꯃꯗꯨ ꯀꯥꯟꯅꯕ ꯑꯌꯥꯕ ꯊꯥꯛꯇ ꯇꯤꯟꯅꯒꯗꯕꯅꯤ ꯍꯥꯏ꯫ ꯃꯑꯣꯡ ꯑꯁꯤ ꯗꯤꯟꯒꯤ ꯄꯥꯟꯗꯝꯗ ꯍꯦꯛ ꯂꯥꯛꯄꯗ ꯃꯍꯩ ꯌꯥꯜꯂꯕ ꯃꯔꯨꯞ ꯃꯄꯥꯡ ꯑꯣꯏꯕꯒꯤ ꯃꯑꯣꯡ ꯍꯥꯏꯕꯗꯨꯅꯤ꯫ ꯇꯁꯦꯡꯅ ꯒꯩꯔꯕꯨ ꯑꯣꯏꯔꯣ, ꯑꯩꯈꯣꯏꯒꯤ ꯃꯔꯛꯇꯕꯨ ꯑꯣꯏꯔꯣ, ꯗꯤꯟꯒ ꯃꯔꯤ ꯂꯩꯅꯅ ꯇꯤꯟꯅꯔꯝꯕꯗꯒꯤ ꯗꯤꯟꯗ ꯑꯩꯈꯣꯏꯅ ꯗꯥꯋꯠꯇ ꯄꯨꯁꯤꯜꯂꯛꯄꯁꯦ ꯁꯤꯗ ꯍꯦꯛꯇ ꯃꯍꯩ ꯌꯥꯜꯂꯗꯕꯅꯤ ꯁꯤꯅꯤ꯫ ꯃꯁꯤ ꯍꯣꯠꯅꯒꯗꯕꯅꯤ ꯍꯥꯏ꯫ ꯑꯗꯩ ꯃꯨꯔꯤꯗ ꯁꯥꯂꯤ ꯑꯃꯗꯤ ꯃꯁꯥꯏꯈ, ꯁꯦꯈ, ꯄꯤꯔꯁꯤꯡꯒ ꯃꯇꯝ ꯄꯨꯝꯕ ꯇꯤꯟꯅꯅꯕ ꯍꯣꯠꯅꯒꯗꯕꯅꯤ꯫ ꯑꯩꯈꯣꯏꯒꯤ ꯏꯊꯛ ꯍꯟꯕ, ꯑꯩꯈꯣꯏꯒꯤ ꯑꯈꯪ ꯑꯍꯩ, ꯑꯩꯈꯣꯏꯕꯨ ꯇꯥꯛꯄꯤ ꯇꯝꯕꯤꯕ ꯉꯝꯕ, ꯂꯝꯖꯤꯡ ꯂꯝꯇꯥꯛꯄꯤꯕ ꯉꯝꯕ ꯃꯈꯣꯏꯒ ꯇꯤꯟꯅꯒꯗꯕꯅꯤ ꯍꯥꯏ꯫ ꯇꯧꯏꯒꯨꯝꯕꯁꯨꯡ ꯍꯥꯏꯔꯤꯕꯁꯤꯡ ꯑꯁꯦ ꯅꯠꯇꯕꯁꯤꯡꯒ ꯇꯤꯟꯅꯕ ꯌꯥꯏ꯫ ꯇꯧꯕꯇꯕꯨ ꯃꯨꯖꯥꯍꯗꯥ, ꯑꯍꯂꯦ, ꯍꯥꯏꯕꯗꯤ ꯑꯃꯂꯦ ꯁꯥꯂꯤꯍꯥꯒꯤ ꯄꯥꯟꯗꯝꯒ ꯇꯤꯟꯅꯒꯗꯕꯅꯤ꯫ ꯑꯐꯕ ꯊꯕꯛ ꯇꯧꯒꯦ ꯍꯥꯏꯅ ꯑꯃꯁꯨꯡ ꯏꯁꯥꯕꯨ ꯃꯨꯖꯥꯍꯗꯥ ꯇꯧꯒꯦ ꯍꯥꯏꯅ ꯇꯤꯟꯅꯒꯗꯕꯅꯤ, ꯑꯃꯁꯨꯡ ꯃꯈꯣꯏꯕꯨ ꯗꯥꯋꯠ ꯇꯧꯒꯦ ꯍꯥꯏꯅ ꯇꯤꯟꯅꯒꯗꯕꯅꯤ꯫ ꯑꯇꯣꯞꯄꯗꯒꯤ ꯏꯁꯥꯒꯤ ꯏꯁꯂꯥꯍ, ꯂꯝꯖꯤꯡ ꯂꯝꯇꯥꯛ ꯐꯪꯅꯕꯒꯤ ꯅꯠꯇ꯭ꯔꯒ ꯏꯁꯥꯅ ꯂꯝꯖꯤꯡ ꯂꯝꯇꯥꯛ ꯄꯤꯅꯕꯒꯤ ꯄꯥꯟꯗꯝꯗ ꯃꯤ ꯇꯤꯟꯅꯕ ꯌꯥꯏ꯫ ꯇꯧꯕꯇꯕꯨ ꯗꯥꯏꯅꯥ ꯃꯤꯖꯥꯖꯒꯤ ꯃꯄꯨꯡ ꯐꯥꯕ ꯋꯥꯈꯜ ꯐꯤꯔꯦꯞ ꯊꯝꯒꯗꯕꯅꯤ꯫ ꯗꯥꯏꯅꯥ ꯃꯤꯖꯥꯖ ꯍꯥꯏꯁꯤ ꯑꯩꯈꯣꯏ ꯄꯨꯝꯅꯃꯛꯇ, ꯃꯨꯔꯤꯗ ꯑꯩꯈꯣꯏ ꯄꯨꯝꯅꯃꯛꯇ ꯊꯝꯒꯗꯕꯅꯤ ꯍꯥꯏ꯫ ꯗꯥꯏꯅꯥ ꯃꯤꯖꯥꯖ ꯍꯥꯏꯁꯤ ꯏꯁꯥꯕꯨꯁꯨ ꯑꯃꯁꯨꯡ ꯑꯇꯣꯞꯄꯕꯨꯁꯨ ꯑꯐꯕ ꯂꯝꯕꯤꯗ ꯄꯨꯒꯦ, ꯂꯝꯖꯤꯡꯒꯦ ꯍꯥꯏꯕ ꯋꯥꯐꯝꯁꯤ, ꯁꯤ ꯋꯥꯈꯜꯁꯦ ꯊꯝꯃꯒ ꯇꯤꯟꯅꯒꯗꯕꯅꯦꯕ꯫ ꯑꯗꯨ ꯃꯇꯝꯗꯨꯗ ꯉꯥꯡꯉꯁꯨ, ꯆꯥꯔꯁꯨ, ꯊꯛꯑꯁꯨ, ꯊꯕꯛ ꯈꯨꯗꯤꯡꯃꯛꯁꯤ ꯑꯇꯣꯞꯄꯒꯤ ꯐꯤꯗꯝꯅꯐꯝ ꯑꯣꯏꯕ, ꯑꯇꯣꯞꯄꯅ ꯇꯝꯖꯅꯐꯝ ꯑꯣꯏꯕ ꯑꯗꯨ ꯑꯣꯏꯔꯛꯑꯅꯦꯕ꯫ ꯃꯁꯤꯅꯤ ꯃꯨꯖꯥꯍꯗꯥꯒꯤ ꯆꯥꯎꯔꯥꯛꯄ ꯋꯥꯐꯝꯁꯤ꯫ ꯌꯀꯤꯟꯒꯤ ꯃꯇꯥꯡꯗ ꯑꯩꯈꯣꯏꯅ ꯈꯤꯇꯪ ꯌꯦꯡꯁꯦꯕ꯫ ꯑꯩꯈꯣꯏꯁꯤ ꯌꯀꯤꯟꯒꯤ ꯀꯔꯝꯕ ꯊꯥꯛꯇ ꯂꯩꯕꯅꯣ ꯍꯥꯏꯗꯣ ꯑꯝꯇ ꯌꯦꯡꯁꯦꯕ꯫ ꯇꯁꯦꯡꯅ ꯌꯀꯤꯟ ꯍꯥꯏꯔꯤꯁꯤ ꯑꯩꯈꯣꯏ ꯒ꯭ꯌꯥꯟ ꯇꯥꯕ ꯉꯝꯕꯤꯕ꯭ꯔꯥ? ꯌꯀꯤꯟꯁꯦ ꯏꯃꯥꯟꯗꯁꯨ ꯊꯥꯖꯕ ꯍꯥꯏꯕꯁꯦ ꯑꯗꯨꯝ ꯂꯥꯛꯑꯦ꯫ ꯑꯗꯨ ꯌꯀꯤꯟꯗꯁꯨ ꯊꯥꯖꯕ ꯍꯥꯏ꯫ ꯇꯧꯏꯒꯨꯝꯕꯁꯨꯡ ꯑꯅꯤꯒꯤ ꯈꯦꯠꯅꯕ ꯑꯃꯗꯤ ꯂꯩꯅꯤ, ꯑꯔꯨꯝ ꯑꯌꯥꯡꯗ ꯅꯠꯇ꯭ꯔꯒ ꯗꯔꯖꯥꯗ꯫ ꯏꯃꯥꯟꯒꯤ ꯊꯥꯖꯕꯁꯤ ꯊꯥꯖꯕꯅꯤ, ꯀꯤꯕꯅꯤ, ꯅꯨꯡꯁꯤꯕꯅꯤ, ꯏꯄꯨꯟ ꯄꯨꯟꯕꯅꯤ ꯏꯃꯥꯟꯒꯤ ꯊꯥꯛꯁꯤꯗ, ꯅꯠꯇ꯭ꯔꯗꯣ? ꯑꯗꯨ ꯌꯀꯤꯟꯁꯤꯅ ꯀꯔꯝꯅꯅꯣ ꯍꯥꯏꯕꯕꯨ, ꯑꯩꯈꯣꯏꯗ ꯍꯛꯊꯦꯡ ꯍꯛꯊꯦꯡꯅꯕ ꯏꯃꯥꯟꯒꯤ ꯊꯥꯛꯇꯒꯤ ꯂꯥꯛꯄ ꯊꯥꯖꯕꯗꯨꯅꯦ꯫ ꯍꯛꯊꯦꯡ ꯍꯛꯊꯦꯡꯅꯕ꯫ ꯈꯨꯗꯝ ꯑꯣꯏꯅ, ꯏꯃꯥꯟꯅ ꯁꯪꯒꯣꯝ ꯑꯃ ꯑꯣꯏꯍꯜꯂꯁꯦꯕ, ꯑꯗꯨꯒ ꯌꯀꯤꯟꯅ ꯃꯗꯨꯒꯤ ꯃꯄꯥꯟꯅꯦꯕ꯫ ꯌꯦꯡꯕꯤꯌꯣ, ꯏꯃꯥꯟꯁꯤꯅ ꯁꯪꯒꯣꯝꯒꯤ ꯈꯨꯗꯝ ꯑꯃ ꯑꯣꯏꯔꯁꯦꯕ, ꯑꯗꯨꯒ ꯌꯀꯤꯟꯅ ꯏꯃꯥꯟꯗꯨꯒꯤ ꯃꯊꯛꯇ ꯇꯥꯎꯈꯠꯂꯛꯄ, ꯍꯦꯟꯅ ꯊꯥꯖꯕꯒꯤ ꯊꯥꯛꯇꯨꯅꯦꯕ, ꯍꯛꯊꯦꯡꯅꯕ ꯊꯥꯛꯇꯨꯅꯦꯕ꯫ ꯑꯗꯨꯅ ꯍꯥꯏ ꯑꯁꯨꯝꯅ, ꯌꯀꯤꯟ ꯑꯁꯦ ꯏꯃꯥꯟꯒꯤ ꯃꯍꯩꯅꯤ ꯍꯥꯏ, ꯈꯨꯗꯝ ꯑꯣꯏꯅ ꯁꯪꯒꯣꯝꯒꯤ ꯃꯄꯥꯜꯒꯨꯝꯕꯅꯤ ꯍꯥꯏ꯫ ꯃꯁꯤ ꯑꯩꯈꯣꯏꯗ ꯊꯣꯛꯑꯕ꯭ꯔꯥ? ꯑꯩꯈꯣꯏꯁꯤ ꯌꯀꯤꯟꯒꯤ ꯊꯥꯛ ꯑꯁꯤ ꯑꯩꯈꯣꯏꯗ ꯀꯌꯥꯝ ꯌꯥꯝꯅ ꯋꯥꯡꯉꯤ, ꯅꯦꯝꯃꯤ, ꯑꯗꯨ ꯑꯩꯈꯣꯏꯅ ꯌꯦꯡꯖꯕ ꯑꯃ ꯆꯪꯉꯦꯕ꯫ ꯏꯃꯥꯟ ꯂꯩꯔꯕ, ꯏꯃꯥꯟ ꯂꯧꯔꯕ, ꯏꯃꯥꯟꯒꯤ ꯃꯅꯨꯡꯗ ꯂꯩꯔꯕ, ꯍꯤꯡꯉꯕ ꯑꯩꯈꯣꯏꯅ ꯌꯀꯤꯟꯒꯤ ꯊꯥꯛ ꯑꯁꯦ ꯑꯃꯨꯛ ꯁꯦꯝꯕꯒꯤ ꯇꯉꯥꯏ ꯐꯗꯦꯕ꯫ ꯌꯀꯤꯟꯒꯤ ꯊꯥꯛꯁꯤꯗꯒꯤ ꯑꯩꯈꯣꯏꯅ ꯑꯜꯂꯥꯍ ꯇꯥꯂꯥꯒꯤ ꯃꯅꯥꯛ ꯅꯛꯄ ꯑꯁꯤ ꯐꯪꯒꯗꯧꯔꯤꯕꯅꯦꯕ꯫ ꯇꯁꯦꯡꯅ ꯏꯃꯥꯟꯁꯤꯅ ꯁꯥꯐꯣꯡꯂꯛꯄꯗ ꯃꯁꯥꯗ ꯌꯀꯤꯟꯒꯤ ꯃꯁꯛ ꯅꯥꯏꯔꯛꯏ ꯍꯥꯏꯔꯤꯕ꯫ ꯏꯃꯥꯟꯁꯤꯅ ꯃꯁꯛ ꯅꯥꯏꯔꯛꯄꯗ, ꯏꯃꯥꯟꯒꯤ ꯊꯥꯛ ꯋꯥꯡꯈꯠꯂꯛꯄꯗ ꯌꯀꯤꯟꯁꯦ ꯃꯁꯛ ꯅꯥꯏꯔꯛꯏ ꯍꯥꯏꯔꯤ꯫ ꯑꯗꯨ ꯌꯀꯤꯟꯒꯤ ꯃꯁꯛ ꯈꯪꯅꯅꯕꯒꯤꯗꯃꯛꯇ ꯌꯀꯤꯟꯒꯤ ꯊꯥꯛ ꯑꯍꯨꯝ ꯈꯥꯏꯗꯣꯛꯑꯒ ꯅꯩꯅꯕ ꯌꯥꯏ꯫ ꯊꯥꯛ ꯑꯍꯨꯝꯁꯦ꯫ ꯑꯗꯣ ꯑꯍꯥꯟꯕꯅ ꯏꯜꯃꯨꯜ ꯌꯀꯤꯟ ꯍꯥꯏ꯫ ꯑꯗꯣ ꯏꯜꯃꯨꯜ ꯌꯀꯤꯟꯁꯤ ꯀꯔꯤꯅꯣ ꯍꯥꯏꯕꯨ, ꯏꯜꯝꯁꯦ, ꯒ꯭ꯌꯥꯟ ꯂꯧꯁꯤꯡꯁꯦ, ꯑꯩꯈꯣꯏꯅ ꯇꯝꯃꯤ ꯃꯍꯩꯁꯦ, ꯗꯤꯟꯒꯤ ꯃꯍꯩꯁꯤꯡꯁꯦ, ꯁꯤꯒ ꯃꯔꯤ ꯂꯩꯅꯩꯁꯦ꯫ ꯀꯔꯝ ꯍꯥꯏꯅ ꯃꯔꯤ ꯂꯩꯅꯒꯦꯕꯨ, ꯑꯩꯈꯣꯏꯒꯤ ꯃꯥꯂꯦꯝ ꯑꯃꯗꯤ ꯇꯥꯏꯕꯪꯄꯥꯟꯕꯁꯤꯗ ꯂꯩꯔꯤꯕ ꯁꯛꯅꯥꯏꯕ ꯑꯃꯁꯨꯡ ꯁꯛꯅꯥꯏꯗꯕ ꯃꯍꯥꯛꯀꯤ ꯈꯨꯠꯁꯦꯝꯁꯤꯡꯒꯤ ꯃꯔꯛꯇ ꯃꯄꯨ ꯑꯃꯠꯇꯅꯤ ꯍꯥꯏꯕꯒꯤ ꯈꯨꯗꯝ ꯄꯥꯟꯗꯝ ꯑꯃꯗꯤ ꯁꯥꯈꯤꯁꯤꯡ, ꯑꯩꯈꯣꯏꯒꯤ ꯑꯀꯜꯅ, ꯒ꯭ꯌꯥꯟ ꯂꯧꯁꯤꯡꯅ ꯊꯤꯟ ꯊꯤꯟꯗꯨꯅ ꯇꯥꯛꯂꯛꯄꯗ ꯃꯄꯨ ꯃꯍꯥꯛꯀꯤ ꯁꯤꯐꯥꯠ ꯍꯥꯏꯕꯗꯤ ꯒꯨꯟꯁꯤꯡꯒꯤ ꯅꯨꯔ ꯑꯃꯗꯤ ꯃꯍꯥꯛꯀꯤ ꯖꯥꯠꯄꯨ ꯈꯪꯖꯅꯕꯒꯤ ꯏꯪꯒꯤꯠ ꯐꯪꯂꯛꯑꯦ꯫ ꯑꯩꯈꯣꯏꯅ ꯍꯖꯔꯠ ꯏꯕ꯭ꯔꯥꯍꯤꯝ ꯑꯂꯩꯍꯤ ꯁꯂꯥꯝꯒꯤ ꯋꯥꯔꯤ ꯇꯥꯔꯦ꯫ ꯀꯨꯔꯥꯟ ꯁꯔꯤꯐꯇꯁꯨ ꯂꯥꯛꯏꯗꯅ, ꯅꯨꯃꯤꯠꯁꯤ ꯑꯣꯏꯔꯕ꯭ꯔꯥ ꯑꯜꯂꯥꯁꯦ ꯈꯜꯂꯨꯏꯀꯣ ꯃꯄꯨꯁꯦ꯫ ꯑꯗꯨ ꯃꯥꯁꯨ ꯑꯃꯨꯛ ꯇꯥꯕ ꯅꯥꯏ꯫ ꯑꯗꯩ ꯊꯥ ꯑꯣꯏꯔꯕ, ꯊꯥꯁꯨ ꯇꯥꯕ ꯅꯥꯏ, ꯊꯋꯥꯟꯃꯤꯆꯥꯛꯁꯨ꯫ ꯑꯗꯨ ꯑꯍꯣꯡꯕꯁꯤꯡꯁꯦ ꯑꯜꯂꯥꯍꯒꯤ ꯈꯨꯗꯝ ꯄꯥꯟꯗꯝ ꯅꯠꯇꯅ ꯑꯜꯂꯥꯍꯒꯤꯗꯤ ꯈꯛ ꯑꯣꯏꯕ ꯌꯥꯔꯣꯏ, ꯃꯄꯨꯗꯤ ꯑꯣꯏꯕ ꯌꯥꯔꯣꯏ꯫ ꯁꯤ ꯏꯂꯝꯅꯦꯕ, ꯁꯨꯝ ꯊꯤꯔꯛꯄꯅꯦꯕ, ꯈꯪꯉꯛꯄꯅꯦꯕ꯫ ꯑꯗꯨ ꯁꯤꯒꯤ ꯈꯪꯉꯛꯄꯒꯤ, ꯊꯤꯔꯛꯄꯒꯤ ꯑꯃꯁꯨꯡ ꯐꯪꯂꯛꯄꯒꯤ ꯃꯑꯣꯡ ꯑꯁꯦ, ꯏꯃꯥꯟꯒꯤ ꯑꯆꯦꯠꯄ ꯊꯥꯛꯇ ꯂꯥꯛꯄꯁꯦ, ꯃꯁꯤ ꯏꯜꯃꯨꯜ ꯌꯀꯤꯟꯅꯤ ꯍꯥꯏ, ꯏꯂꯝꯗꯒꯤ ꯂꯥꯛꯄꯅꯦꯅ ꯍꯥꯏ꯫ ꯃꯗꯨꯕꯨ ꯀꯔꯤꯅ ꯍꯥꯏꯒꯦꯕꯨ, ꯏꯁꯥꯒꯤ ꯑꯀꯜ, ꯍꯥꯏꯕꯗꯤ ꯄꯨꯛꯅꯤꯡꯒꯤ ꯃꯔꯤ ꯂꯩꯅꯕ ꯏꯃꯥꯟ ꯑꯁꯦ ꯈ꯭ꯋꯥꯏꯗꯒꯤ ꯅꯦꯝꯕ ꯏꯃꯥꯟꯒꯤ ꯊꯥꯛꯅꯤ꯫ ꯁꯤꯒꯤ ꯍꯥꯏꯔꯤꯕ ꯍꯧꯖꯤꯛꯀꯤ ꯏꯂꯝ ꯈꯛꯇꯒꯤ ꯂꯩꯕ ꯊꯥꯛꯁꯦ, ꯁꯤ ꯏꯃꯥꯟꯒꯤ ꯈ꯭ꯋꯥꯏꯗꯒꯤ ꯍꯟꯊꯩꯅ ꯍꯥꯏ꯫ ꯑꯗꯨꯗꯤ ꯁꯤꯗ ꯍꯦꯟꯒꯠꯄ ꯑꯃꯁꯨ ꯂꯩꯔꯝꯃꯅꯤꯀꯣ꯫ ꯑꯗꯣ ꯑꯝꯇ ꯌꯦꯡꯁꯤ꯫ ꯀꯩꯒꯤꯅꯣ ꯍꯥꯏꯕꯨ ꯃꯍꯥꯛꯅ ꯑꯜꯂꯥꯗ ꯑꯣꯟꯁꯤꯟꯖꯕꯒꯤ ꯊꯥꯛ ꯑꯁꯦ ꯃꯍꯥꯛꯀꯤ ꯄꯨꯛꯅꯤꯡ ꯂꯧꯁꯤꯡꯒꯤ ꯃꯈꯥ ꯄꯣꯜꯂꯦ꯫ ꯃꯥꯅ ꯐꯪꯖꯔꯤꯕ ꯒ꯭ꯌꯥꯟ ꯂꯧꯁꯤꯡ ꯑꯗꯨꯈꯛꯀꯤ ꯃꯈꯥ ꯄꯣꯜꯂꯦ꯫ ꯏꯂꯝꯗ ꯊꯝꯕ ꯌꯀꯤꯟꯁꯦ꯫ ꯑꯗꯨꯅ ꯁꯥꯙꯥꯔꯟ ꯃꯤꯆꯝꯁꯤꯡ ꯑꯁꯦ ꯑꯌꯥꯝꯕꯅ ꯍꯥꯏꯈ꯭ꯔꯤꯕ ꯏꯃꯥꯟꯒꯤ ꯊꯥꯛ ꯑꯁꯤꯗ ꯂꯩꯌꯦ꯫ ꯄꯥꯛ ꯁꯟꯅ ꯌꯦꯡꯕꯤꯌꯣꯕ꯫ ꯄꯥꯛ ꯁꯟꯅ ꯌꯦꯡꯀꯥꯟꯗꯅꯦ, ꯄꯥꯛ ꯁꯟꯅ ꯌꯦꯡꯕ ꯀꯥꯟꯗ ꯁꯥꯙꯥꯔꯟ ꯑꯣꯏꯅ ꯂꯩꯔꯤꯕ ꯑꯥꯝꯁꯤꯡꯁꯦ, ꯃꯤꯆꯝꯁꯤꯡꯁꯦ, ꯍꯧꯖꯤꯛꯀꯤ ꯏꯜꯃꯨꯜ ꯌꯀꯤꯟꯗ ꯂꯩꯌꯦꯕ꯫ ꯃꯥꯅ ꯄꯨꯛꯅꯤꯡꯗ, ꯋꯥꯈꯟꯗ ꯂꯥꯝꯕ ꯐꯪꯖꯔꯤꯕ ꯈꯔꯗꯣ ꯑꯗꯨꯗ ꯊꯥꯖꯔꯒ ꯂꯩꯌꯦꯕ꯫ ꯑꯗꯣ ꯑꯜꯂꯥꯍ ꯇꯥꯂꯥꯅ ꯍꯥꯏ, ꯃꯍꯥꯛꯅ ꯊꯦꯟꯗꯨꯅ ꯊꯝꯃꯤ ꯅꯣꯡꯃꯗꯣꯜ ꯊꯛꯇ ꯑꯃꯁꯨꯡ ꯃꯥꯂꯦꯝ ꯊꯛꯇ ꯂꯩꯕ ꯄꯨꯝꯅꯃꯛꯄꯨ ꯅꯈꯣꯏꯒꯤꯗꯃꯛꯇ ꯃꯍꯥꯛꯀꯤ ꯌꯥꯊꯪꯅ꯫ ꯊꯥꯡꯒꯩ ꯁꯦꯡꯅꯃꯛ ꯃꯁꯦ ꯈꯨꯗꯝꯁꯤꯡꯅꯤ ꯋꯥꯈꯜ ꯂꯩꯕ ꯃꯤꯁꯤꯡꯒꯤꯗꯃꯛꯇ꯫ ꯁꯤꯗ ꯀꯔꯤ ꯍꯥꯏꯔꯦ? ꯈꯨꯗꯝꯁꯤꯡꯅꯤ ꯍꯥꯏꯔꯤ꯫ ꯅꯨꯃꯤꯠ ꯊꯥ ꯊꯋꯥꯟꯃꯤꯆꯥꯛ, ꯑꯗꯒꯤ ꯆꯤꯡ ꯄꯥꯠ ꯇꯨꯔꯦꯜ, ꯑꯗꯒꯤ ꯃꯁꯤꯗ ꯂꯩꯔꯤꯕ ꯑꯍꯤꯡꯕꯁꯤꯡ, ꯁꯥꯠꯂꯤꯕ ꯂꯩꯁꯨ ꯃꯌꯥꯝ, ꯃꯌꯥꯝ ꯑꯁꯦ ꯈꯨꯗꯝ ꯄꯥꯟꯗꯝꯅꯤ ꯍꯥꯏꯔꯤꯕ꯫ ꯑꯜꯂꯥꯍ ꯇꯥꯂꯥꯕꯨ ꯈꯪꯅꯕꯒꯤ ꯈꯨꯗꯝ ꯄꯥꯟꯗꯝꯅꯤ ꯍꯥꯏꯔꯤꯕ꯫ ꯑꯗꯣ ꯁꯤꯒꯤꯁꯦ, ꯁꯤꯗ ꯄꯨꯛꯅꯤꯡ ꯊꯤꯡꯖꯤꯟꯕ ꯑꯃꯁꯨꯡ ꯃꯁꯤꯗꯒꯤ ꯂꯥꯛꯄ ꯒ꯭ꯌꯥꯟ ꯂꯧꯁꯤꯡꯁꯦ, ꯁꯤꯅ ꯑꯩꯈꯣꯏꯗ ꯄꯤꯕ ꯏꯂꯝꯁꯦ, ꯁꯤꯅꯦꯕ ꯏꯜꯃꯨꯜ ꯌꯀꯤꯟ ꯍꯥꯏꯔꯤꯁꯦ꯫ ꯑꯗꯣ ꯁꯤꯇ ꯅꯠꯇꯅ ꯀꯔꯤꯁꯤꯗ ꯀꯨꯔꯥꯟꯒꯤ ꯁꯨꯔꯥ ꯅꯝꯕꯔ 102, ꯑꯌꯥꯠ ꯅꯝꯕꯔ 5ꯗ ꯑꯁꯨꯝꯅ ꯍꯥꯏꯕꯤꯔꯤ, "ꯅꯠꯇꯦ, ꯅꯈꯣꯏꯅ ꯀꯔꯤꯒꯨꯝꯕ ꯈꯪꯂꯝꯂꯕꯗꯤ ꯏꯜꯃꯨꯜ ꯌꯀꯤꯟꯅ", ꯈꯪꯕ ꯍꯥꯏꯕꯁꯤ ꯏꯜꯃꯨꯜ ꯌꯀꯤꯟꯅ ꯈꯪꯂꯝꯂꯕꯗꯤ ꯍꯥꯏꯔꯤ꯫ ꯈꯪꯕ ꯍꯣꯠꯅꯕꯁꯤꯗ ꯑꯩꯈꯣꯏꯒꯤ ꯌꯀꯤꯟꯁꯤꯅ ꯈꯪꯒꯗꯕꯅꯤꯅ ꯍꯥꯏꯔꯤ, ꯑꯜꯂꯥꯍ ꯇꯥꯂꯥꯕꯨ ꯑꯃꯁꯨꯡ ꯃꯥꯒꯤ ꯃꯇꯤꯛ ꯃꯒꯨꯟꯕꯨ꯫ ꯑꯗꯨ ꯃꯨꯟꯅ ꯈꯟꯊꯕꯤꯌꯨ ꯁꯤꯒꯤ ꯃꯇꯥꯡꯁꯦ꯫ ꯌꯀꯤꯟ, ꯑꯩꯈꯣꯏꯒꯤ ꯏꯃꯥꯟ, ꯁꯤꯃ ꯒ꯭ꯌꯥꯟ ꯂꯧꯁꯤꯡꯅꯦ꯫ ꯇꯥꯏꯕꯪꯄꯥꯟꯁꯤꯗ ꯂꯩꯔꯤꯕ ꯑꯔꯣꯟ ꯑꯊꯨꯞꯁꯤꯡꯒꯤ ꯄꯔꯗꯥ ꯃꯉꯣꯟꯗꯒꯤ ꯍꯥꯏꯗꯣꯛꯄꯤꯔꯛꯀꯅꯤ꯫ ꯏꯜꯃꯨꯜ ꯌꯀꯤꯟꯁꯤ ꯂꯩꯔꯛꯂꯕ, ꯌꯀꯤꯟꯁꯤ ꯋꯥꯡꯂꯕꯗꯤ ꯇꯥꯏꯕꯪꯄꯥꯟꯁꯤꯗ ꯂꯩꯔꯤꯕ ꯑꯔꯣꯟ ꯑꯊꯨꯞꯁꯤꯡꯁꯤ ꯑꯜꯂꯥꯍ ꯇꯥꯂꯥꯅ ꯍꯥꯡꯗꯣꯛꯄꯤꯔꯛꯀꯅꯤ, ꯑꯃꯁꯨꯡ ꯇꯥꯏꯕꯪꯄꯥꯟꯁꯤꯗ ꯀꯔꯤꯅꯣ ꯑꯃꯁꯨꯡ ꯀꯔꯝ ꯍꯥꯏꯅ ꯆꯠꯊꯔꯤ, ꯀꯔꯤ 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 ꯑꯣꯏꯔꯤ ꯊꯣꯛꯏ ꯍꯥꯏꯕꯁꯦ ꯃꯉꯣꯟꯗ ꯈꯪꯍꯜꯂꯛꯀꯅꯤ ꯍꯥꯏꯔꯤ꯫ ꯃꯁꯤ ꯎꯕ ꯈꯪꯕꯒ ꯃꯔꯤ ꯂꯩꯅꯕ ꯌꯀꯤꯟꯅꯤ ꯍꯥꯏ꯫ ꯑꯍꯥꯟꯕ ꯌꯀꯤꯟꯗꯤ ꯒ꯭ꯌꯥꯟ ꯇꯥꯕꯤꯔꯦꯀꯣ, ꯏꯜꯃꯨꯜ ꯌꯀꯤꯟꯁꯦ꯫ ꯑꯗꯣ ꯑꯅꯤꯁꯨꯕ ꯌꯀꯤꯟ ꯑꯃ ꯂꯥꯛꯏꯕ, ꯑꯩꯅꯨꯟ ꯌꯀꯤꯟ ꯍꯥꯏꯅ꯫ ꯑꯍꯥꯟꯕꯩꯗꯨꯅ ꯑꯩꯈꯣꯏ ꯒ꯭ꯌꯥꯟ ꯂꯧꯁꯤꯡꯅ ꯑꯜꯂꯥꯍ ꯇꯥꯂꯥꯕꯨ ꯈꯪꯅꯕ ꯃꯥꯒꯤ ꯏꯃꯥꯟꯒꯤ ꯊꯥꯛ ꯑꯗꯨꯅꯤꯀꯣ꯫ ꯑꯗꯣ ꯑꯅꯤꯁꯨꯕꯒꯤꯁꯤꯅ ꯑꯩꯅꯨꯟ ꯌꯀꯤꯟꯁꯤꯅ ꯑꯩꯅ ꯍꯛꯊꯦꯡꯅꯅ ꯎꯕ ꯍꯥꯏꯔꯤꯕ꯫ ꯎꯕꯁꯤꯁꯨ ꯃꯈꯜ ꯑꯅꯤꯅꯤ, ꯃꯄꯥꯟꯒꯤ ꯃꯤꯠꯅ ꯎꯕ ꯑꯃ, ꯑꯩꯒꯤ ꯊꯃꯣꯏꯒꯤ ꯃꯤꯠꯅ ꯎꯕ ꯑꯃ꯫ ꯑꯗ ꯃꯤ ꯑꯃꯒꯤ ꯏꯃꯥꯟꯒꯤ ꯁꯛꯐꯝ ꯊꯥꯖꯕ, ꯀꯤꯕ ꯑꯃꯁꯨꯡ ꯅꯨꯡꯁꯤꯕꯅ ꯑꯀꯜ ꯍꯥꯏꯕꯗꯤ ꯄꯨꯛꯅꯤꯡꯒꯤ ꯉꯝꯈꯩꯗꯒꯤ ꯊꯃꯣꯏꯒꯤ ꯉꯝꯈꯩꯗ ꯃꯄꯨꯡ ꯐꯥꯅ ꯂꯥꯟꯁꯤꯜꯂꯛꯄ ꯑꯃꯁꯨꯡ ꯊꯃꯣꯏꯅ ꯀꯜꯕꯤ ꯁꯂꯤꯝ ꯍꯥꯏꯕꯗꯤ ꯑꯍꯤꯡꯕ ꯊꯃꯣꯏ ꯑꯣꯏꯔꯛꯄꯁꯦ, ꯁꯤꯗ ꯑꯩꯅꯨꯟ ꯌꯀꯤꯟꯁꯤ ꯂꯥꯛꯑꯦ ꯍꯥꯏꯔꯤꯕ꯫ ꯑꯩꯈꯣꯏ ꯊꯃꯣꯏꯁꯤꯗ ꯍꯛꯊꯦꯡ ꯍꯛꯊꯦꯡꯅꯅ ꯑꯁꯨꯝ ꯊꯦꯡꯅꯔꯛꯄ꯫ ꯑꯗꯨꯅ ꯃꯄꯥꯟꯒꯤ ꯃꯤꯠꯁꯤꯅ ꯎꯔꯛꯄꯗꯒꯤ ꯅꯨꯡꯒꯤ ꯃꯤꯠꯅꯁꯨ ꯎꯕ ꯍꯧꯔꯛꯄ꯫ ꯖꯤꯀꯔꯒꯤ ꯀꯩꯐꯤꯌꯠꯄꯨ ꯍꯥꯏꯔꯣ, ꯖꯤꯀꯔꯒꯤ ꯃꯇꯨꯡꯗ ꯑꯩꯈꯣꯏ ꯊꯃꯣꯏꯗ ꯀꯔꯤ ꯀꯔꯤ ꯐꯥꯎꯏ? ꯖꯤꯀꯔ ꯇꯣꯏꯅ ꯇꯧꯔꯕ, ꯇꯠꯇ꯭ꯔꯕ, ꯑꯗꯨꯒꯤ ꯃꯇꯨꯡꯗ, ꯖꯤꯀꯔ ꯃꯇꯨꯡꯗꯁꯨ ꯀꯔꯤ ꯀꯔꯤ ꯍꯦꯛꯇ ꯐꯥꯎꯏ? ꯑꯗꯣ ꯐꯥꯎꯔꯤꯕꯗꯣ ꯑꯗꯨ ꯈꯪꯕ ꯑꯃ ꯅꯠꯇ꯭ꯔꯗꯣ? ꯑꯗꯣ ꯈꯪꯉꯤꯗꯣ ꯑꯗꯨꯗꯒꯤꯁꯨ ꯃꯤꯠ ꯑꯃ ꯂꯥꯛꯑꯦ, ꯎꯕ ꯑꯃ ꯂꯥꯛꯑꯦ꯫ ꯈꯨꯗꯝ ꯑꯣꯏꯅ, ꯇꯠꯇꯕ ꯑꯃꯗꯤ ꯂꯨꯊꯕ ꯖꯤꯀꯔꯅ ꯀꯜꯕꯤ ꯖꯤꯀꯔ ꯖꯥꯔꯤ, ꯍꯥꯏꯕꯗꯤ ꯊꯃꯣꯏꯒꯤ ꯇꯠꯇꯕ ꯖꯤꯀꯔꯁꯦ ꯁꯤ ꯖꯥꯔꯤ ꯑꯣꯏꯍꯜꯂꯦ, ꯖꯥꯔꯤ ꯑꯣꯏꯍꯜꯂꯦ꯫ ꯑꯁꯤꯒꯨꯝꯕ ꯊꯃꯣꯏꯗ ꯑꯍꯥꯟꯕꯗ ꯃꯁꯥꯅ ꯃꯁꯥꯗ ꯐꯪꯅꯍꯟꯗꯨꯅ ꯃꯁꯥ ꯃꯁꯛ ꯈꯪꯕ ꯍꯥꯏꯕꯁꯦ ꯁꯤ ꯑꯣꯏꯍꯜꯂꯦ꯫ ꯏꯪꯂꯤꯁ ꯍꯥꯏꯔꯒ ꯁꯦꯜꯐ ꯔꯤꯌꯦꯂꯥꯏꯖꯦꯁꯟ ꯍꯥꯏꯅꯔꯤ꯫ ꯁꯤ ꯑꯣꯏꯍꯜꯂꯦ, ꯃꯁꯥꯅ ꯃꯁꯥꯁꯦ ꯈꯪꯍꯜꯂꯛꯑꯦ꯫ ꯈꯨꯗꯝ ꯑꯣꯏꯅ, ꯑꯩꯉꯣꯟꯗ ꯊꯣꯛꯏ ꯊꯣꯛꯏꯕꯁꯤ ꯄꯨꯛꯅꯤꯡꯗ ꯑꯣꯟꯁꯤꯟꯗꯨꯅ ꯌꯦꯡꯕ ꯃꯇꯝꯗ ꯑꯩꯒꯤ ꯍꯥꯂꯥꯠꯁꯤꯡ, ꯐꯤꯕꯝꯁꯤꯡ ꯑꯁꯦ ꯑꯩꯈꯣꯏ ꯏꯁꯥꯅ ꯈꯪꯉꯛꯏꯀꯣ꯫ ꯁꯤ ꯈꯪꯉꯛꯄꯁꯦ ꯏꯁꯥꯕꯨ ꯈꯪꯕꯒꯤ ꯁꯩꯍꯧꯅꯤ ꯁꯤꯅꯤ꯫ ꯏꯁꯥꯕꯨ ꯈꯪꯕ ꯍꯧꯔꯛꯑꯕꯅꯤ ꯁꯤꯅꯤ꯫ ꯑꯅꯤꯁꯨꯕꯗꯅ ꯑꯁꯤꯒꯨꯝꯕ ꯊꯃꯣꯏꯗ ꯅꯨꯔꯦ ꯇꯖꯜꯂꯤꯌꯥꯠ, ꯍꯥꯏꯕꯗꯤ ꯃꯄꯨ ꯃꯍꯥꯛꯀꯤ ꯃꯥꯏꯀꯩꯗꯒꯤ ꯂꯥꯛꯄ ꯑꯗꯨꯒꯨꯝꯕ ꯃꯄꯨ ꯃꯍꯥꯛꯀꯤ ꯊꯧꯖꯥꯜꯒꯤ ꯃꯁꯛ ꯑꯣꯏꯕ ꯇꯖꯜꯂꯤꯌꯥꯠꯀꯤ ꯅꯨꯔꯗꯣ ꯑꯗꯨ ꯑꯩꯈꯣꯏꯒꯤ ꯊꯃꯣꯏꯁꯤꯗ ꯐꯪꯍꯜꯂꯛꯏ ꯍꯥꯏ꯫ ꯃꯁꯤꯗꯤ ꯌꯥꯝꯅ ꯋꯥꯡꯈ꯭ꯔꯕ ꯋꯂꯤ ꯑꯧꯂꯤꯌꯥꯁꯤꯡꯒꯤ ꯋꯥꯐꯝ ꯇꯥꯔꯦꯀꯣ꯫ ꯁꯤ ꯐꯪꯍꯜꯂꯛꯏ ꯍꯥꯏ꯫ ꯑꯃꯁꯨꯡ ꯃꯁꯤꯒꯤ ꯕꯥꯇꯤꯟꯒꯤ ꯊꯃꯣꯏꯒꯤ ꯃꯤꯠ ꯄꯥꯡꯂꯛꯏ ꯍꯥꯏ꯫ ꯅꯨꯡꯒꯤ ꯃꯤꯠ ꯑꯁꯤꯅ ꯃꯤ ꯃꯁꯥꯗꯒꯤ ꯍꯧꯔꯒ ꯃꯍꯥꯛꯀꯤ ꯑꯀꯣꯏꯕꯗ ꯎꯔꯤꯕ ꯂꯦꯞꯇꯅ ꯍꯣꯡꯂꯤꯕ ꯃꯍꯧꯁꯥꯒꯤ ꯄꯣꯠ ꯄꯨꯝꯅꯃꯛꯀꯤ ꯅꯨꯡꯒꯤ ꯅꯨꯡꯗ ꯑꯜꯂꯥꯍ ꯇꯥꯂꯥꯒꯤ ꯈꯨꯠꯁꯤꯜ ꯊꯧꯔꯥꯡ, ꯃꯍꯥꯛꯀꯤ ꯃꯒꯨꯟꯅ ꯌꯥꯀꯥꯏꯔꯤꯕ ꯑꯁꯤ, ꯑꯃꯗꯤ ꯑꯋꯣꯏꯕ, ꯑꯋꯣꯏꯕ ꯍꯥꯏꯕ ꯑꯃ ꯂꯩꯔꯤꯀꯣ꯫ ꯇꯥꯏꯕꯪꯄꯥꯟꯁꯤꯗ ꯑꯋꯣꯏꯕ ꯍꯣꯡꯉꯤ ꯃꯌꯥꯝꯁꯦ, ꯕꯤꯌꯤꯡꯁꯤꯡꯁꯦ, ꯑꯁꯤ ꯇꯥꯏꯕꯪꯄꯥꯟꯒꯤ ꯃꯍꯧꯁꯥꯁꯦ ꯀꯔꯝꯅ ꯆꯠꯊꯔꯤꯕꯅꯣ, ꯃꯁꯤ ꯀꯅꯥꯅ ꯊꯧꯕꯨ ꯑꯣꯏ? ꯀꯅꯥꯅ ꯊꯧꯕꯨ ꯑꯣꯏ? ꯁꯤꯗ ꯑꯔꯣꯟꯕ ꯄꯥꯡꯒꯜ ꯑꯃ ꯂꯩꯔꯤꯁꯤ ꯀꯅꯥꯅꯣ? ꯀꯣ? ꯑꯗꯣ ꯁꯤ ꯄꯨꯝꯅꯃꯛꯁꯦ ꯃꯤ ꯃꯍꯥꯛꯇꯨꯗ ꯒ꯭ꯌꯥꯟ ꯇꯥꯕ ꯍꯧꯔꯛꯑꯦꯕ꯫ ꯃꯄꯨ ꯃꯍꯥꯛꯅ ꯇꯧꯕꯅꯤꯀꯣ, ꯃꯍꯥꯛꯀꯤ ꯈꯨꯠꯁꯤꯟꯅꯤꯀꯣ ꯍꯥꯏꯕ ꯄꯣꯠꯁꯦ ꯃꯉꯣꯟꯗ ꯒ꯭ꯌꯥꯟ ꯇꯥꯕ ꯍꯧꯔꯛꯑꯦꯕ꯫ ꯃꯁꯤ ꯃꯨꯁꯥꯍꯤꯗꯥ, ꯃꯨꯖꯥꯍꯗꯥ ꯅꯠꯇꯦꯀꯣ, ꯃꯨꯁꯥꯍꯤꯗꯥ꯫ ꯃꯁꯥꯅ ꯎꯕꯁꯦ ꯃꯁꯥꯅ ꯁꯥꯈꯤ ꯑꯣꯏꯔꯕ꯫ ꯃꯨꯖꯥꯍꯗꯥ ꯅꯠꯇꯕ, ꯃꯨꯁꯥꯍꯤꯗꯥ꯫ ꯃꯁꯥꯅ ꯃꯨꯔꯥꯀꯥꯕꯥ ꯃꯨꯁꯥꯍꯤꯗꯥ ꯍꯥꯏꯀꯣ, ꯑꯗꯨꯒꯤ ꯃꯨꯁꯥꯍꯤꯗꯥꯗꯨꯅꯤꯀꯣ꯫ ꯃꯁꯥꯅꯅꯦ, ꯃꯁꯥꯅ ꯎꯔꯤꯁꯤꯡꯁꯤ ꯃꯁꯥꯅ ꯁꯥꯈꯤ ꯑꯣꯏꯔꯛꯄ ꯑꯗꯨꯒꯨꯝꯕ ꯐꯤꯕꯝ ꯑꯃ ꯂꯥꯛꯑꯦ꯫ ꯌꯥꯝꯅ ꯋꯥꯡꯈ꯭ꯔꯕ ꯄꯣꯠꯅꯤ ꯃꯁꯤꯗꯤ꯫ ꯃꯁꯦ ꯇꯧꯍꯤꯗ-ꯏ ꯍꯥꯂꯤꯒꯤ ꯊꯥꯛꯅꯤ ꯍꯥꯏ꯫ ꯇꯧꯍꯤꯗꯇꯅ ꯇꯧꯍꯤꯗ-ꯏ ꯍꯥꯂꯤꯒꯤ ꯊꯥꯛꯅꯤ ꯍꯥꯏ꯫ ꯇꯧꯍꯤꯗꯁꯦ ꯍꯛꯊꯦꯡꯅꯅ ꯃꯁꯥꯗ ꯍꯛꯊꯦꯡꯅꯕ꯫ ꯑꯜꯂꯥꯍ ꯑꯃꯠꯇꯅꯤ ꯍꯥꯏꯕꯁꯦ ꯃꯁꯥꯅ ꯍꯛꯊꯦꯡꯅꯕ, ꯑꯜꯂꯥꯍꯕꯨ ꯃꯁꯛ ꯈꯪꯕꯒꯤ ꯑꯋꯥꯡꯕ ꯊꯥꯛꯅꯦꯕ꯫ ꯀꯔꯝꯕ ꯊꯥꯛꯇꯅꯣꯁꯦ? ꯑꯩꯅꯨꯜ ꯌꯀꯤꯟꯗꯅꯦꯕ꯫ ꯁꯤ ꯌꯧꯔꯀꯥꯟꯗ ꯑꯩꯅꯨꯜ ꯌꯀꯤꯟꯁꯦ ꯃꯥꯏ ꯃꯐꯝꯗ ꯌꯧꯔꯛꯑꯦꯅ ꯍꯥꯏꯕꯅꯦꯕ꯫ ꯁꯤ ꯃꯇꯨꯡꯗꯒꯤꯗꯤ ꯑꯜꯂꯥꯍ ꯇꯥꯂꯥꯅ ꯀꯨꯔꯥꯟꯒꯤ ꯁꯨꯔꯥ ꯅꯝꯕꯔ 102, ꯑꯌꯥꯠ ꯅꯝꯕꯔ 7ꯇ ꯍꯥꯏꯕꯤꯔꯤ ꯃꯗꯨꯗꯤ, ꯃꯗꯨꯗꯒꯤ ꯃꯈꯣꯏꯅ ꯁꯣꯏꯗꯅ ꯎꯔꯒꯅꯤ, ꯃꯁꯤ ꯑꯩꯅꯨꯜ ꯌꯀꯤꯟꯅ, ꯑꯩꯅꯨꯜ ꯌꯀꯤꯟꯅ ꯁꯣꯏꯗꯅ ꯎꯔꯒꯅꯤ ꯍꯥꯏꯔꯤ ꯑꯜꯂꯥꯍ ꯇꯥꯂꯥ꯫ ꯑꯗꯨꯅ ꯑꯥꯏꯟ ꯍꯥꯏꯕꯗꯤ ꯃꯤꯠ ꯍꯥꯏꯕꯅꯤꯀꯣ꯫ ꯑꯗꯨ ꯁꯤꯅ, ꯁꯤꯒꯤ ꯃꯇꯨꯡꯗ ꯑꯔꯣꯟꯕ ꯌꯀꯤꯟꯒꯤ ꯊꯥꯛ ꯑꯃꯈꯛ ꯂꯩꯔꯤꯑꯕ꯫ ꯃꯁꯤꯕꯨ ꯀꯔꯤ ꯀꯧꯒꯦꯕꯨ, ꯍꯛꯀꯨꯜ ꯌꯀꯤꯟ ꯍꯥꯏꯕ꯫ ꯍꯛ ꯍꯥꯏꯗꯤ ꯑꯆꯨꯝꯕ, ꯂꯣꯝꯗꯕ ꯑꯆꯨꯝꯕ꯫ ꯁꯤꯁꯤ ꯊꯦꯡꯅꯔꯕ ꯃꯇꯨꯡꯗ ꯃꯉꯣꯟꯗ ꯂꯥꯛꯄ ꯌꯀꯤꯟꯗꯨꯅꯦꯕ꯫ ꯑꯗꯣ ꯀꯔꯝꯅ ꯍꯥꯏꯒꯦꯕꯨ, ꯍꯛꯀꯨꯜ ꯌꯀꯤꯟ ꯑꯁꯦ ꯇꯧꯍꯤꯗꯤ ꯍꯥꯂꯤ, ꯍꯥꯏꯕꯗꯤ ꯑꯜꯂꯥꯍꯁꯦ ꯑꯃꯠꯇꯅꯤ ꯍꯥꯏꯕ ꯃꯁꯥꯅ ꯍꯛꯊꯦꯡꯅꯔꯛꯄꯗꯣ, ꯑꯗꯨꯗꯒꯤ ꯐꯪꯂꯛꯄꯅꯦ꯫ ꯇꯧꯍꯤꯗꯁꯦ ꯀꯔꯝꯕ ꯇꯧꯍꯤꯗꯀꯤ ꯊꯥꯛ? ꯑꯜꯂꯥꯍꯁꯦ ꯑꯃꯠꯇꯅꯤꯀꯣ ꯍꯥꯏꯅ ꯍꯥꯏꯕꯁꯦ ꯃꯁꯥꯗ ꯍꯦꯛꯇ ꯐꯥꯎꯕꯒꯤ ꯊꯥꯛ ꯑꯃ ꯂꯥꯛꯄ, ꯑꯗꯨꯗ ꯑꯣꯏꯔꯛꯄꯅꯦ꯫ ꯑꯗ ꯃꯁꯤ ꯃꯤ ꯃꯍꯥꯛꯅ ꯂꯣꯝꯗꯕ ꯑꯆꯨꯝꯕ ꯍꯛ ꯐꯪꯂꯛꯄꯗ ꯂꯩꯔꯛꯄ ꯑꯆꯦꯠꯄ ꯌꯀꯤꯟ ꯊꯥꯖꯕ ꯑꯗꯨꯅꯤ ꯍꯥꯏ꯫ ꯁꯤꯗ ꯋꯥꯀꯤꯌꯥ ꯑꯃꯈꯛ ꯂꯩ꯫ ꯋꯥꯀꯤꯌꯥꯁꯤ ꯀꯃꯥꯏꯅ ꯇꯧꯒꯦꯕꯨ, ꯀꯁꯐꯨꯜ ꯃꯍꯖꯨꯕꯇꯅꯦ, ꯑꯂꯤ ꯕꯤꯟ ꯎꯁꯃꯥꯟ ꯍꯨꯖꯦꯔꯤꯒꯤ ꯂꯥꯏꯔꯤꯛꯁꯤꯒꯤ ꯄꯦꯖ 242ꯗ ꯌꯥꯎꯕꯅꯦꯕ꯫ ꯑꯗ ꯀꯔꯤꯅ ꯍꯥꯏꯒꯦꯕꯨ, ꯍꯁꯟ ꯕꯤꯟ ꯃꯟꯁꯨꯔꯅ ꯀꯨꯐꯥꯒꯤ ꯃꯨꯍꯝꯃꯗ ꯕꯤꯟ ꯍꯨꯁꯦꯟꯒꯤ ꯌꯨꯝꯗ ꯄꯜꯂꯝꯃꯤ, ꯃꯦꯍꯃꯥꯟ ꯑꯣꯏꯅ꯫ ꯋꯥꯀꯤꯌꯥꯅꯤꯀꯣ, ꯇꯥꯟꯖꯥ ꯆꯥꯟꯅꯔꯨꯗꯅ ꯏꯕ꯭ꯔꯥꯍꯤꯝ ꯈꯋꯥꯁꯁꯨ ꯀꯨꯐꯥꯗ ꯂꯥꯛꯏ ꯍꯥꯏꯕ ꯇꯥꯕꯗꯒꯤ ꯃꯟꯁꯨꯔꯅ ꯃꯥꯒ ꯎꯅꯅꯕ ꯂꯥꯛꯑꯝꯃꯦ꯫ ꯑꯗꯣ ꯀꯃꯥꯏꯅ ꯇꯧꯒꯦꯕ, ꯃꯟꯁꯨꯔꯅ ꯃꯉꯣꯟꯗ ꯍꯪꯉꯦꯕ, "ꯑꯣ ꯏꯕ꯭ꯔꯥꯍꯤꯝ", ꯀꯩꯅꯣ, ꯏꯕ꯭ꯔꯥꯍꯤꯝꯁꯤ ꯁꯨꯐꯤꯅꯦꯕ, ꯑꯗꯨꯅ ꯇꯔꯤꯀꯠꯀꯤ ꯂꯝꯕꯤꯗ ꯆꯠꯄ ꯃꯤꯅꯦꯕ꯫ ꯑꯗꯨꯅ ꯀꯔꯤꯅ ꯍꯪꯒꯦꯕ, "ꯑꯣ ꯏꯕ꯭ꯔꯥꯍꯤꯝ, ꯅꯍꯥꯛꯅ ꯆꯍꯤ 40 ꯇꯁꯋꯨꯐꯇ, ꯍꯥꯏꯕꯗꯤ ꯇꯔꯤꯀꯠꯀꯤ ꯂꯝꯕꯤꯗ ꯈꯣꯡꯗꯥꯔꯛꯄꯁꯤꯗ, ꯃꯁꯤꯒꯤ ꯀꯔꯝꯕ ꯁꯔꯨꯛ, ꯀꯔꯝꯕ ꯃꯨꯀꯥꯝ, ꯀꯔꯝꯕ ꯁ꯭ꯇꯦꯁꯟ, ꯀꯔꯝꯕ ꯁ꯭ꯇꯦꯖꯒꯤ ꯃꯇꯤꯛ ꯃꯉꯥꯜ ꯅꯍꯥꯛꯅ ꯐꯪꯂꯕꯒꯦ, ꯍꯛꯊꯦꯡꯅꯔꯕꯒꯦꯅ ꯍꯪꯉꯦꯕ꯫ ꯑꯩꯈꯣꯏ ꯅꯍꯥꯟ ꯆꯆꯥꯅ ꯍꯥꯏꯗ꯭ꯔꯅꯦ, ꯑꯩꯁꯤ ꯕꯥꯏ ꯇꯧꯕꯗꯗꯤ ꯌꯥꯝ ꯉꯟꯈ꯭ꯔꯕꯅꯤ, ꯍꯜꯂꯝꯒꯅꯤ ꯍꯥꯏꯗ꯭ꯔꯗꯣ? ꯑꯗꯨꯃꯥꯏꯅ ꯀꯔꯤꯁꯤꯗꯁꯨ, ꯏꯕ꯭ꯔꯥꯍꯤꯝꯁꯤꯗꯁꯨ ꯃꯟꯁꯨꯔꯅ ꯍꯪꯉꯤꯃꯦꯕ, "ꯅꯪꯅ ꯆꯍꯤ 40 ꯑꯁꯦ ꯇꯁꯋꯨꯐꯁꯤꯗ ꯕꯥꯏ ꯇꯧꯗꯨꯅ ꯃꯨꯔꯤꯗ ꯑꯃ ꯑꯣꯏꯕꯒꯤ ꯇꯔꯤꯀꯠꯀꯤ ꯂꯝꯕꯤꯁꯤꯗ ꯈꯣꯡꯗꯥꯔꯛꯄꯁꯤꯗ ꯀꯔꯝꯕ ꯁꯔꯨꯛ, ꯀꯔꯝꯕ ꯃꯨꯀꯥꯝ, ꯀꯔꯝꯕ ꯁ꯭ꯇꯦꯁꯟ, ꯀꯔꯝꯕ ꯁ꯭ꯇꯦꯖ ꯑꯗꯨꯒꯤ ꯃꯇꯤꯛ ꯃꯉꯥꯜ ꯅꯪꯉꯣꯟꯗ ꯍꯛꯊꯦꯡꯅꯔꯕꯒꯦꯅ ꯍꯪꯉꯤꯃꯦꯕ꯫ ꯁꯨꯃꯥꯏꯅ ꯍꯪꯅꯔꯝꯃꯦꯕ ꯃꯣꯏꯁꯦ꯫ ꯀꯩꯅꯣ ꯁꯨꯝ ꯇꯧꯔꯤꯅ ꯇꯧꯕ ꯑꯣꯏꯗꯕ, ꯀꯔꯤꯒꯨꯝꯕ ꯀꯔꯤ ꯍꯥꯁꯤꯜ ꯇꯧꯔꯕꯒꯦ ꯍꯥꯏꯕꯁꯦ ꯍꯪꯅꯔꯝꯃꯦꯕ꯫ ꯑꯗ ꯏꯕ꯭ꯔꯥꯍꯤꯝ ꯈ꯭ꯋꯥꯁꯅ ꯈꯨꯝꯂꯝꯃꯤ, "ꯑꯩꯍꯥꯛꯅ ꯇꯋꯥꯀꯨꯜ, ꯍꯥꯏꯕꯗꯤ ꯑꯜꯂꯥꯍꯗꯒꯤ ꯄꯨꯝꯅꯃꯛ ꯑꯣꯏꯔꯛꯏ ꯍꯥꯏꯕꯁꯤꯗ ꯌꯥꯝꯅ ꯀꯟꯅ ꯍꯣꯠꯅꯈꯤ꯫ ꯇꯋꯥꯀꯨꯜ ꯏꯂꯜꯂꯥꯍꯁꯤ ꯂꯥꯛꯅꯕ ꯀꯟꯅ ꯍꯣꯠꯅꯈꯤ꯫ ꯃꯇꯝ ꯑꯗꯨꯗ ꯃꯟꯁꯨꯔꯅ ꯃꯉꯣꯟꯗ ꯌꯥꯝꯅ ꯅꯤꯡꯕ ꯀꯥꯏꯅ ꯍꯥꯏꯈꯤ, "ꯅꯍꯥꯛꯅ ꯅꯍꯥꯛꯀꯤ ꯔꯧꯍꯥꯅꯤꯌꯠꯀꯤ ꯃꯍꯧꯁꯥꯗꯣ ꯁꯥꯒꯠꯅꯕ ꯍꯣꯠꯅꯕꯗ ꯅꯍꯥꯛꯀꯤ ꯄꯨꯟꯁꯤ ꯑꯗꯨ ꯃꯥꯡꯍꯜꯂꯦ"꯫ ꯀꯔꯤ ꯍꯥꯏꯔꯤꯅꯣ? ꯔꯨꯍꯥꯅꯤꯒꯤ ꯃꯍꯧꯁꯥꯗꯣ, ꯑꯗꯨ ꯃꯍꯧꯁꯥꯒ ꯔꯨꯍꯥꯅꯤꯒꯤ ꯄꯨꯟꯁꯤꯗꯣ ꯌꯧꯔꯛꯇ꯭ꯔꯤ, ꯃꯗꯨ ꯁꯥꯒꯠꯅꯕ ꯈꯛ ꯍꯣꯠꯅꯕꯗ ꯆꯍꯤ 40ꯗꯨ ꯂꯦꯟꯈ꯭ꯔꯦ ꯁꯤꯅꯦꯕ꯫ ꯌꯦꯡꯕꯤꯌꯨ꯫ ꯑꯗꯨ ꯃꯥꯅ ꯍꯥꯏ, "ꯇꯧꯍꯤꯗ ꯈꯛꯇꯗ ꯐꯅꯥ ꯑꯣꯏꯈꯤꯕ ꯍꯥꯏꯕ ꯑꯗꯨ ꯀꯔꯤꯅꯣ?" ꯃꯥꯅ ꯍꯪꯉꯤꯃꯤꯀꯣ ꯑꯔꯣꯏꯕꯗ꯫ ꯄꯥꯎꯈꯨꯝꯗꯨ ꯃꯥꯅ ꯑꯃꯨꯛ ꯄꯤꯔꯦꯕ꯫ "ꯆꯍꯤ 40ꯗꯨꯗꯤ ꯌꯥꯝꯈ꯭ꯔꯦꯅꯦ꯫ ꯅꯪ ꯀꯔꯤꯒꯨꯝꯕ ꯑꯃ ꯊꯥꯛ ꯑꯃꯗꯗꯤ ꯌꯧꯐꯝ ꯊꯣꯛꯏꯅꯦ"꯫ ꯍꯥꯏꯗ ꯀꯔꯤ ꯊꯥꯛꯅꯣ? ꯀꯔꯤꯗꯨ ꯃꯥꯅ ꯍꯥꯏꯔꯝꯃꯤꯅꯦ? ꯇꯧꯍꯤꯗ ꯈꯛꯇꯗ, ꯍꯥꯏꯕꯗꯤ ꯑꯜꯂꯥꯍ ꯈꯛꯇꯗ ꯐꯅꯥ ꯑꯣꯏꯈꯤꯕ, ꯃꯁꯥꯕꯨ ꯃꯨꯠꯄ, ꯃꯁꯥꯕꯨ ꯑꯜꯂꯥꯍꯗ ꯄꯨꯝꯁꯤꯟ ꯁꯤꯟꯅꯈꯤꯕ, ꯃꯁꯥꯒꯤ ꯑꯣꯏꯕ ꯄꯨꯝꯅꯃꯛ ꯑꯜꯂꯥꯍꯗ ꯄꯨꯝꯆꯨꯞ ꯆꯨꯞꯁꯤꯟꯈꯤꯕ ꯍꯥꯏꯕ ꯑꯗꯨ ꯀꯔꯤꯅꯣ? ꯁꯤꯅꯦꯕ ꯍꯪꯉꯤꯁꯦ꯫ ꯁꯤꯗ ꯌꯥꯝꯅ ꯁꯟꯗꯣꯛꯅꯤꯡꯉꯥꯏ ꯑꯣꯏꯈ꯭ꯔꯦꯀꯣ꯫ ꯐꯅꯥ ꯍꯥꯏꯕ ꯑꯃ ꯑꯩꯈꯣꯏ ꯄꯨꯟꯁꯤꯗ ꯂꯥꯛꯀꯗꯕꯅꯤ ꯍꯥꯏꯕꯅꯤꯀꯣ꯫ ꯐꯅꯥꯁꯤ ꯃꯇꯥꯡ ꯆꯥꯕꯗ ꯑꯩꯈꯣꯏ ꯑꯃꯨꯛ ꯅꯩꯅꯁꯤ꯫ ꯃꯨꯔꯤꯗ ꯑꯃꯅ ꯆꯍꯤ ꯀꯌꯥ ꯇꯁꯋꯨꯐꯀꯤ ꯂꯝꯕꯤꯗ ꯁꯨꯂꯨꯛꯇ ꯆꯪꯁꯤꯜꯂꯕꯁꯨ, ꯇꯋꯥꯀꯨꯜ ꯍꯥꯏꯕꯗꯤ ꯑꯜꯂꯥꯍꯗ ꯆꯦꯠꯅ ꯊꯥꯖꯕ, ꯑꯜꯂꯥꯍꯗꯒꯤ ꯄꯨꯝꯅꯃꯛ ꯑꯣꯏꯔꯛꯄꯅꯤ ꯍꯥꯏꯕꯒꯤ ꯑꯆꯦꯠꯄ ꯊꯥꯖꯕ ꯐꯥꯎꯕ ꯆꯞ ꯆꯥꯅ ꯊꯃꯣꯏꯗ ꯄꯨꯔꯛꯄ ꯉꯝꯗꯕꯗꯒꯤ ꯏꯕ꯭ꯔꯥꯍꯤꯝꯅ ꯍꯥꯏꯕꯅꯦꯕ, "ꯑꯩꯅ ꯃꯗꯨꯕꯨ ꯉꯝꯅꯕ ꯍꯣꯠꯅꯔꯤ" ꯍꯥꯏꯅ꯫ ꯀꯩꯒꯤꯅꯣ ꯍꯥꯏꯕ, ꯗꯨꯅꯤꯌꯥ ꯇꯪꯈꯥꯏ, ꯗꯤꯟ ꯇꯪꯈꯥꯏ ꯇꯧꯗꯅ ꯆꯠꯄꯒꯤ ꯈꯨꯗꯝ ꯑꯃꯅꯦꯕ ꯑꯩꯈꯣꯏꯅ ꯇꯧꯔꯤ ꯁꯨꯃꯥꯏꯅ꯫ ꯑꯩꯈꯣꯏꯁꯤꯗꯒꯤ ꯑꯩꯈꯣꯏꯅ ꯑꯃꯨꯛ ꯍꯟꯊꯔꯦ꯫ ꯇꯁꯦꯡꯅꯃꯛ ꯇꯋꯥꯀꯨꯜꯗꯤ ꯑꯃꯔꯣꯝꯗ ꯁꯨꯂꯨꯛꯀꯤ ꯊꯥꯛ ꯅꯠꯇ꯭ꯔꯒ ꯃꯨꯀꯥꯝ ꯑꯃꯇꯪꯅꯦꯕ, ꯂꯝꯊꯨꯡꯐꯝꯗꯨ ꯅꯠꯇꯦꯕ꯫ ꯃꯨꯀꯥꯝ ꯑꯃ, ꯊꯥꯛ ꯑꯃꯗ ꯂꯩꯊꯣꯛꯎꯔꯦꯕ, ꯇꯁꯦꯡ ꯂꯝꯊꯨꯡꯐꯝꯗꯨ ꯅꯠꯇꯦꯕ꯫ ꯂꯝꯊꯨꯡꯐꯝꯗꯤ ꯀꯔꯤꯅꯣ? ꯃꯀꯥꯝꯁꯤꯡ ꯍꯥꯏꯕꯗꯤ ꯇꯧꯕꯥ, ꯋꯥꯔꯥ, ꯖꯨꯍꯗ, ꯐꯀꯤꯔ, ꯇꯋꯥꯀꯨꯜ ꯑꯃꯗꯤ ꯔꯤꯗꯥꯅꯆꯤꯡꯕ ꯍꯥꯏꯔꯤꯕ ꯃꯀꯥꯝꯁꯤꯡ ꯑꯁꯦ ꯂꯥꯟꯊꯣꯛꯈꯤꯗꯨꯅ ꯐꯅꯥ ꯐꯤꯜꯂꯥꯍ ꯑꯃꯗꯤ ꯕꯀꯥ ꯕꯤꯜꯂꯥꯍꯗ ꯍꯤꯡꯂꯛꯄ ꯄꯨꯟꯁꯤ ꯑꯗꯨ ꯑꯁꯦꯡꯕ ꯃꯛꯁꯠ ꯄꯥꯟꯗꯝꯅꯦ꯫ ꯑꯗꯨ ꯐꯅꯥ ꯐꯤꯜꯂꯥꯍ ꯑꯃꯁꯨꯡ ꯕꯀꯥ ꯕꯤꯜꯂꯥꯍ ꯀꯔꯤꯅꯣ ꯑꯩꯈꯣꯏ ꯈꯟꯅꯕ ꯅꯩꯅꯕ ꯑꯃ ꯆꯪꯉꯤ꯫ ꯃꯨꯖꯗꯤꯗ ꯑꯜꯐꯁꯥꯅꯤ ꯑꯍꯃꯗ ꯁꯤꯔꯍꯤꯟꯗꯅ ꯀꯅꯥꯅꯣ ꯍꯥꯏꯕꯤꯔꯤꯁꯤ ꯇꯥꯕꯤꯔꯕ꯭ꯔꯥ? ꯆꯍꯤ 1000ꯗ ꯂꯥꯛꯄ ꯃꯨꯖꯗꯤꯗ, ꯆꯍꯤ 100ꯗ ꯂꯥꯛꯄꯗꯨ ꯅꯠꯇꯕ꯫ ꯃꯨꯖꯗꯤꯗ ꯑꯜꯐꯁꯥꯅꯤ ꯍꯥꯏꯔꯤꯁꯦ ꯆꯍꯤ 1000ꯗ ꯂꯥꯛꯄ ꯑꯍꯃꯗ ꯁꯤꯔꯍꯤꯟꯗꯅ ꯁꯨꯂꯨꯛꯀꯤ ꯂꯝꯕꯤꯗ ꯀꯨꯔꯕ ꯏꯂꯥꯍꯤ, ꯑꯜꯂꯥꯍꯒ ꯅꯛꯅꯕ ꯐꯪꯕꯗ ꯍꯛꯊꯦꯡꯅꯈꯤꯕꯒꯤ ꯄꯥꯎꯗꯝ ꯑꯃ ꯑꯁꯨꯝꯅ ꯍꯥꯏ꯫ ꯀꯔꯤꯅ ꯍꯥꯏꯒꯦꯕꯨ, ꯃꯗꯨꯒꯤ ꯃꯇꯨꯡꯗ ꯑꯩꯍꯥꯛ ꯏꯁꯥꯃꯛꯄꯨ ꯐꯪꯖꯔꯝꯃꯤ, ꯑꯍꯣꯏꯅ ꯑꯗꯨꯝ ꯈꯔ ꯍꯛꯆꯤꯟꯅ ꯍꯥꯏꯔꯕꯗ, ꯇꯥꯏꯕꯪꯄꯥꯟ ꯄ꯭ꯔꯤꯊꯤꯕꯨ ꯁꯥꯒꯠꯈꯤꯕ ꯄꯣꯠꯆꯪ, ꯍꯥꯏꯕꯗꯤ ꯃꯨꯀꯧꯋꯤꯟ ꯈꯨꯗꯤꯡꯃꯛꯇ ꯑꯩꯍꯥꯛꯅ ꯁꯦꯈ ꯍꯖꯔꯠ ꯕꯀꯤ ꯕꯤꯜꯂꯥ ꯔꯍꯃꯇꯨꯜꯂꯥꯍꯤ ꯑꯂꯩꯍꯤꯗ ꯄꯥꯎꯗꯝꯕꯗ ꯃꯍꯥꯛꯅ ꯍꯥꯏ, ꯃꯁꯦ ꯍꯛꯀꯨꯜ ꯌꯀꯤꯟꯅꯤ, ꯍꯛꯀꯨꯜ ꯌꯀꯤꯟꯒꯤ ꯑꯁꯦꯡꯕ ꯇꯧꯍꯤꯗꯀꯤ ꯊꯥꯛꯅꯤ꯫ ꯄꯨꯝꯅꯃꯛꯀꯤ ꯄꯨꯟꯅꯕ ꯖꯃꯥ ꯏꯖꯥꯝꯒꯤ ꯊꯥꯛꯅꯤ꯫ ꯃꯁꯤ ꯀꯗꯥꯏꯗ ꯍꯥꯏꯒꯦꯕ, ꯇꯁꯧꯐ ꯑꯃꯁꯨꯡ ꯁꯔꯤꯌꯥ, The Study of Sheikh Ahmad Sirhindi, Effort of Reforming Tasawwuf ꯍꯥꯏꯕꯗꯨꯗ ꯍꯥꯏ꯫ ꯃꯁꯤ ꯇꯧꯍꯤꯗ ꯏꯂꯥꯍꯤꯅꯤ, ꯇꯧꯍꯤꯗ ꯏꯂꯥꯍꯤꯕꯨ ꯍꯥꯏ ꯑꯜꯂꯥꯍꯅ, ꯇꯁꯦꯡꯅꯃꯛ ꯃꯁꯤ ꯍꯛꯀꯨꯜ ꯌꯀꯤꯟꯅꯤ꯫ ꯈꯤꯇꯪꯗꯤ ꯂꯨꯕꯅꯤ ꯋꯥꯐꯝꯁꯤ, ꯇꯧꯕꯁꯨ ꯁꯟꯗꯣꯛꯅꯤꯡꯉꯥꯏ ꯑꯣꯏ꯫ ꯍꯛꯀꯨꯜ ꯌꯀꯤꯟꯁꯦ ꯇꯁꯦꯡꯅꯃꯛ ꯑꯜꯂꯥꯍ ꯇꯥꯂꯥꯒ ꯅꯛꯁꯤꯟꯅꯕ, ꯑꯗꯨꯒꯤ ꯃꯇꯨꯡꯗ ꯂꯥꯛꯄ, ꯑꯜꯂꯥꯍ ꯇꯥꯂꯥꯕꯨ ꯈꯪꯕ, ꯃꯥꯔꯤꯐꯇꯦ ꯏꯂꯥꯍꯤ ꯐꯪꯕ, ꯑꯗꯨꯒꯤ ꯃꯇꯨꯡꯗ ꯂꯥꯛꯄ ꯑꯗꯨꯒꯨꯝꯕ ꯌꯀꯤꯟꯗꯨꯅꯤ ꯁꯤꯅꯦ꯫ ꯑꯗꯨ ꯌꯀꯤꯟꯒꯤ ꯃꯥꯏꯀꯩꯗꯁꯨ ꯃꯇꯣꯟ ꯂꯣꯝꯕ ꯌꯀꯤꯟ ꯑꯗꯨ ꯐꯥꯎꯕ ꯑꯩꯈꯣꯏ ꯆꯪꯁꯤꯟꯒꯗꯕꯅꯤ꯫ ꯇꯧꯍꯤꯗꯀꯤ ꯃꯥꯏꯀꯩꯗ ꯃꯇꯣꯟ ꯂꯣꯝꯕ ꯇꯧꯍꯤꯗ ꯆꯪꯁꯤꯟꯕꯒꯨꯝꯅ ꯍꯥꯏꯕꯅꯤꯗ꯫ ꯑꯝꯇ ꯍꯥꯏꯕꯤꯌꯨ ꯍꯖꯔꯠ, ꯁꯤ ꯃꯇꯥꯡꯁꯤꯗ꯫ ꯍꯣ, ꯍꯖꯔꯠ꯫ ꯇꯥꯔꯤ, ꯇꯥꯔꯤ꯫ ꯈꯤꯇ ꯍꯥꯏꯕꯤꯌꯣꯕ꯫ ꯑꯗꯨꯝ ꯍꯥꯏꯕ ꯌꯥꯕ ꯑꯗꯨꯝ ꯍꯥꯏ꯫ ꯁꯤꯅꯤ꯫ ꯑꯗꯨ ꯀꯔꯤ, ꯍꯖꯔꯠ, ꯀꯔꯤ ꯃꯣꯠ ꯀꯔꯤꯕꯨ ꯍꯥꯏꯒꯗꯕꯅꯣ? ꯑꯩꯕꯨ ꯅꯪꯅ ꯍꯥꯏꯕ ꯇꯥꯕ ꯅꯠꯇꯅ ꯑꯩꯈꯣꯏꯅ ꯑꯗ ꯁꯤꯅ, ꯑꯁꯤꯗꯒꯤ ꯑꯩꯈꯣꯏꯅ ꯈꯪꯕꯗꯤ ꯐꯖꯅ ꯍꯥꯏꯔꯛꯏꯗꯨꯗ꯫ ꯌꯀꯤꯟꯒꯤ ꯑꯁꯤꯒꯨꯝꯕ ꯍꯛꯀꯨꯜ ꯌꯀꯤꯟꯁꯦ, ꯁꯤꯒꯤ ꯊꯥꯛ ꯑꯁꯤꯗ ꯑꯩꯈꯣꯏ ꯂꯥꯛꯄ ꯉꯝꯅꯕ ꯍꯣꯠꯅꯒꯗꯕꯅꯤ꯫ ꯑꯗꯣ ꯃꯁꯤꯗꯤ ꯑꯩꯅ ꯂꯥꯏꯔꯤꯛꯇꯒꯤ ꯐꯪꯒꯗꯕ, ꯑꯩꯁꯦ ꯍꯛꯀꯨꯜ ꯌꯀꯤꯟ ꯁꯤ ꯌꯧꯔꯦ ꯍꯥꯏꯅ ꯀꯅꯥꯒꯨꯝꯕ ꯑꯃꯅ ꯑꯩꯉꯣꯟꯗ ꯍꯥꯏꯔꯛꯀꯗꯕꯁꯨ ꯅꯠꯇꯦ, ꯅꯠꯇ꯭ꯔꯒꯅ ꯀꯅꯥꯒꯨꯝꯕ ꯑꯃꯅ ꯇꯥꯛꯂꯛꯀꯗꯕꯁꯨ ꯅꯠꯇꯦ, ꯑꯩꯅ ꯎꯠꯀꯗꯕꯁꯨ ꯅꯠꯇꯦ, ꯑꯩ ꯃꯥꯏꯊꯣꯡꯗ ꯍꯛꯄꯥꯟꯅꯔꯛꯀꯗꯕ ꯅꯠꯇꯦꯕ꯫ ꯍꯛꯀꯨꯜ ꯌꯀꯤꯟ ꯌꯧꯔꯦ, ꯇꯁꯦꯡꯕ ꯑꯩꯅ ꯐꯥꯎꯒꯗꯕꯅꯦ, ꯃꯅꯨꯡꯗ ꯊꯦꯡꯅꯒꯗꯕꯅꯦꯕ꯫ ꯀꯩꯅꯣꯕꯨ ꯑꯜꯂꯥꯍ ꯇꯥꯂꯥꯒꯤ ꯃꯅꯥꯛ ꯅꯛꯎꯕꯒꯤ ꯊꯥꯛ ꯑꯗꯨꯗ ꯑꯩꯁꯦ ꯍꯛꯀꯨꯜ ꯌꯀꯤꯟꯅꯤ ꯍꯥꯏꯕꯗꯨ ꯈꯪꯒꯗꯕꯅꯦ꯫ ꯍꯛꯇ ꯂꯥꯛꯑꯀꯥꯟꯗꯅꯦꯕ, ꯍꯛ ꯀꯔꯤꯅꯣ ꯈꯪꯕ ꯃꯇꯝꯗꯅꯦꯕ꯫ ꯁꯤꯒ ꯌꯥꯝ ꯃꯔꯤ ꯂꯩꯅꯕꯁꯤ ꯑꯩꯈꯣꯏ ꯇꯧꯍꯤꯗꯁꯦ, ꯇꯧꯍꯤꯗꯀꯤ ꯃꯇꯥꯡꯗ ꯑꯃꯨꯛꯁꯨ ꯑꯩꯈꯣꯏꯁꯦ ꯅꯩꯅꯕ ꯑꯃ ꯆꯪꯉꯤ꯫ ꯇꯧꯍꯤꯗꯁꯤꯁꯨ ꯃꯈꯜ ꯈꯔ ꯈꯥꯏꯗꯣꯛꯏ꯫ ꯑꯩꯈꯣꯏꯅ ꯍꯧꯖꯤꯛ ꯐꯥꯎꯗ ꯊꯦꯡꯅꯔꯤꯕ ꯇꯧꯍꯤꯗꯁꯤꯗꯤ ꯃꯈꯜ ꯈꯥꯏꯗꯣꯛꯇꯕ ꯇꯧꯍꯤꯗꯇꯨꯅꯦꯕ꯫ ꯇꯁꯋꯨꯐꯇ ꯁꯨꯐꯤ ꯀꯤꯔꯥꯝꯁꯤꯡꯅ ꯇꯁꯋꯨꯐ ꯍꯥꯏꯕꯗꯤ ꯂꯝꯗꯥꯡ ꯑꯁꯤꯗ ꯆꯠꯄ ꯃꯇꯝꯗ, ꯇꯧꯍꯤꯗꯁꯤꯒꯤꯁꯨ ꯊꯥꯛ ꯊꯥꯛ ꯅꯥꯏꯅ ꯈꯥꯏꯗꯣꯛꯅ ꯅꯩꯅꯕꯤꯔꯤꯕ꯫ ꯇꯧꯍꯤꯗ ꯍꯥꯏꯕꯗꯤ ꯑꯜꯂꯥꯍ ꯑꯃꯠꯇꯅꯦꯅ ꯍꯥꯏꯕ ꯋꯥꯐꯝꯁꯦ ꯑꯁꯤꯗ ꯑꯜꯂꯥꯍ ꯑꯃꯠꯇꯅꯦꯁꯦ ꯑꯩꯉꯣꯟꯗꯁꯨ ꯃꯊꯪ ꯃꯊꯪ ꯁꯨꯝ ꯊꯦꯡꯅꯔꯛꯑꯦꯕ꯫ ꯍꯧꯖꯤꯛ ꯑꯩꯈꯣꯏ ꯑꯜꯂꯥꯍ ꯑꯃꯠꯇꯅꯦꯅ ꯍꯥꯏꯖꯔꯁꯨ, ꯆꯤꯟꯗ ꯍꯥꯏꯖꯔꯁꯨ, ꯊꯕꯛꯇꯗꯤ ꯑꯜꯂꯥꯍ ꯑꯃꯠꯇꯅꯦ ꯍꯥꯏꯕꯁꯤ ꯈꯔ ꯋꯥꯅ ꯊꯣꯛꯑꯦ꯫ ꯈꯨꯗꯝ ꯑꯣꯏꯅ ꯍꯤꯗꯥꯛ ꯆꯥꯕ ꯃꯇꯝꯗ ꯑꯩꯈꯣꯏꯅ ꯍꯤꯗꯥꯛꯇꯒꯤ ꯀꯥꯟꯅꯕꯗꯨꯒꯤ ꯋꯥꯈꯜ ꯊꯝꯃꯦ, ꯑꯗꯨꯒ ꯃꯁꯤꯗ ꯑꯜꯂꯥꯍ ꯇꯥꯂꯥꯒꯤ ꯃꯇꯤꯛ ꯃꯒꯨꯟ ꯃꯍꯥꯛꯀꯤ ꯃꯥꯏꯀꯩꯗꯒꯤ ꯑꯣꯏꯔꯛꯀꯗꯧꯔꯤꯕꯅꯤ ꯍꯥꯏꯕꯁꯤ ꯈꯨꯗꯛꯇ ꯂꯥꯛꯇꯕꯅꯦ꯫ ꯀꯅꯥꯒꯨꯝꯕ ꯑꯃ ꯂꯥꯛꯑꯁꯨ ꯑꯌꯥꯝꯕꯅ ꯂꯥꯛꯇꯦꯕ, ꯍꯤꯗꯥꯛꯇꯨ ꯈꯛꯇꯅꯤ ꯎꯗꯧꯔꯤꯁꯦ꯫ ꯂꯥꯛꯇꯦ, ꯂꯥꯛꯇꯦ, ꯍꯤꯗꯥꯛꯇꯨ꯫ ꯑꯗꯨꯒꯤ ꯂꯥꯛꯇ꯭ꯔꯤꯕ ꯎꯔꯤꯁꯦ ꯁꯤꯅꯦꯕ ꯑꯩꯈꯣꯏꯗ ꯇꯧꯍꯤꯗꯇ ꯃꯄꯨꯡ ꯐꯥꯗꯕꯤ ꯈꯨꯗꯝꯁꯦ꯫ ꯆꯦꯡ ꯐꯧ, ꯂꯧ ꯃꯥꯟ ꯀꯣ, ꯑꯩꯈꯣꯏꯅ ꯂꯧ ꯎꯔꯤ, ꯑꯩꯈꯣꯏꯅ ꯍꯤꯡꯒꯣꯜ ꯀꯣꯏꯔꯤ, ꯑꯗꯣ ꯁꯤꯗꯒꯤ ꯑꯩꯈꯣꯏ ꯆꯥꯔꯒ ꯍꯤꯡꯒꯗꯧꯔꯤꯕꯅꯤ ꯍꯥꯏꯕꯅꯦꯕ꯫ ꯀꯩꯒꯨꯝꯕꯁꯨ ꯍꯤꯡꯒꯣꯜꯗ ꯊꯣꯛꯏꯕ ꯄꯣꯠꯊꯣꯛꯁꯤꯡ, ꯂꯧꯗ ꯊꯣꯛꯏꯕ ꯄꯣꯠꯊꯣꯛꯁꯤꯡ, ꯎꯄꯥꯟ ꯋꯥꯄꯥꯟ, ꯍꯩꯄꯥꯜ ꯂꯩꯄꯥꯟꯁꯤꯡꯗ ꯄꯥꯜꯂꯤꯕ ꯎꯍꯩ ꯋꯥꯍꯩꯁꯤꯡ, ꯆꯥꯕ ꯐꯪꯂꯤꯕꯁꯤꯡꯁꯦ, ꯁꯤꯒꯤ ꯃꯔꯨꯗꯨꯗ ꯑꯩꯈꯣꯏ ꯋꯥꯈꯜꯁꯦ ꯍꯦꯛꯇ ꯊꯦꯡꯗꯦꯕ꯫ ꯃꯁꯤ ꯑꯜꯂꯥꯍꯅ ꯑꯣꯏꯍꯟꯕꯅꯤꯀꯣ꯫ ꯍꯩꯅꯧ ꯑꯃ ꯑꯗꯨ ꯀꯌꯥꯝ ꯐꯖꯈ꯭ꯔꯕ ꯈꯥꯏꯗꯣꯛꯎꯔ ꯃꯇꯨꯡꯗ, ꯇꯔꯕꯨꯖ ꯑꯃ ꯑꯩꯈꯣꯏꯅ ꯈꯥꯏꯗꯣꯛꯎꯔ ꯃꯇꯨꯡꯗ ꯀꯌꯥꯝ ꯐꯖꯕ, ꯑꯗꯣ ꯀꯌꯥꯝ ꯍꯥꯎꯕ꯫ ꯑꯗꯣ ꯃꯁꯤ ꯄꯨꯝꯅꯃꯛꯁꯦ ꯑꯩꯒꯤ ꯍꯤꯡꯒꯣꯜꯗ ꯍꯧꯕ ꯎꯄꯥꯟꯗ, ꯍꯩꯄꯥꯟꯗ ꯄꯥꯜꯂꯤ ꯍꯥꯏꯕꯕꯨ ꯇꯁꯦꯡꯕꯗꯤ ꯇꯁꯦꯡ ꯑꯜꯂꯥꯍ ꯇꯥꯂꯥꯅ ꯃꯥꯒꯤ ꯑꯉꯛꯄ ꯃꯇꯤꯛ ꯃꯒꯨꯟꯗꯨ, ꯑꯗꯨꯅ ꯃꯔꯝ ꯑꯣꯏꯔꯒ ꯁꯤꯒꯤ ꯍꯥꯎꯈ꯭ꯔꯕ, ꯊꯨꯝꯈ꯭ꯔꯕ, ꯐꯖꯈ꯭ꯔꯕ ꯎꯍꯩꯁꯦ ꯑꯩꯈꯣꯏ ꯈꯨꯠꯇ ꯂꯥꯛꯄꯅꯤ ꯍꯥꯏꯕꯁꯦ ꯍꯥꯏꯗꯣꯛꯎ ꯀꯥꯟꯗ ꯆꯥꯕ ꯃꯇꯝꯗ ꯅꯤꯡꯁꯤꯡꯗꯦꯕ꯫ ꯑꯗꯨ ꯅꯤꯡꯁꯤꯡꯕꯗꯤ ꯂꯥꯏꯔꯗꯅ ꯕꯤꯁꯃꯤꯜꯂꯥ ꯁꯣꯟꯕ ꯀꯥꯎꯔꯤꯕꯅꯤ ꯑꯩꯈꯣꯏꯁꯦ꯫ ꯆꯥꯕ ꯂꯣꯏꯔꯒꯁꯨ, ꯆꯥꯔꯤꯉꯩꯗꯁꯨ ꯀꯌꯥꯝ ꯍꯥꯎꯈ꯭ꯔꯕ ꯌꯥ ꯑꯜꯂꯥ꯫ ꯁꯤꯒꯨꯝꯕ ꯎꯍꯩꯁꯤꯡꯁꯤ ꯃꯔꯛꯇꯁꯨ ꯑꯃꯨꯛ ꯈꯦꯠꯅꯔꯤꯕ ꯃꯍꯥꯎ, ꯃꯅꯝꯁꯨ ꯈꯦꯠꯅꯔꯤꯕ, ꯃꯆꯨꯁꯨ ꯈꯦꯠꯅꯔꯤꯕ, ꯄꯨꯝꯅꯃꯛꯁꯦ ꯑꯜꯂꯥꯍ ꯇꯥꯂꯥꯗ ꯁꯤꯒꯤ ꯋꯥꯈꯜꯁꯦ ꯑꯩꯈꯣꯏꯅ ꯈꯜꯂꯒ, ꯑꯜꯂꯥꯍ ꯇꯥꯂꯥꯗ ꯑꯩꯈꯣꯏ ꯄꯨꯛꯅꯤꯡꯁꯦ ꯍꯟꯖꯤꯟꯗꯦꯕ꯫ ꯀꯔꯤꯒꯨꯝꯕ ꯑꯝꯇ ꯍꯪꯖꯒꯦ꯫ ꯍꯥꯏꯕꯤꯌꯨ꯫ ꯋꯥꯔꯤꯁꯤꯗ꯫